Good morning, good morning team. ꯉꯁꯤ ꯑꯩꯈꯣꯏꯒꯤ ꯀꯩꯅꯣꯒꯤ ꯕꯦꯁꯤꯛ ꯁ꯭ꯇꯣꯛ ꯃꯥꯔꯀꯦꯠꯀꯤ ꯑꯍꯥꯟꯕ, ꯍꯥꯏꯗꯤ ꯐꯥꯔꯁ ꯗꯦ ꯑꯣꯏꯅꯀꯣ, ꯉꯔꯥꯡꯗꯒꯤ ꯍꯧꯕꯅꯤ꯫ ꯑꯗꯨ ꯉꯔꯥꯡꯗꯤ ꯑꯩꯈꯣꯏ ꯖꯁ ꯏꯟꯇ꯭ꯔꯣꯗꯛꯁꯟ ꯈꯛꯇꯅꯤ꯫ ꯉꯁꯤꯁꯦ ꯑꯍꯥꯟꯕ ꯑꯣꯏꯅ ꯑꯩꯈꯣꯏꯒꯤ ꯁꯤꯒꯤ ꯕꯦꯁꯤꯛ ꯁ꯭ꯇꯣꯛ ꯃꯥꯔꯀꯦꯠ ꯁ꯭ꯇꯥꯔꯠ ꯇꯧꯕꯒꯤ ꯑꯩꯈꯣꯏꯒꯤ ꯉꯁꯤꯒꯤ ꯇꯣꯄꯤꯛꯁꯦ ꯑꯩꯈꯣꯏ ꯐꯟꯗꯥꯃꯦꯟꯇꯦꯜ ꯑꯦꯟ ꯇꯦꯛꯅꯤꯀꯦꯜ ꯑꯦꯅꯥꯂꯥꯏꯁꯤꯁꯁꯦ ꯀꯩꯅꯣ ꯌꯦꯡꯃꯤꯟꯅꯁꯤ꯫ ꯑꯗꯩꯗꯤ ꯑꯩꯈꯣꯏꯒꯤ ꯁꯤꯌꯔꯁ ꯑꯦꯟ the share holder ꯀꯣ, ꯁꯤꯌꯔꯁꯤꯅ ꯀꯩꯅꯣ, ꯁꯤꯌꯔ ꯍꯣꯜꯗꯔ ꯍꯥꯏꯁꯤꯅ ꯀꯅꯥꯅꯣ ꯀꯣ꯫ ꯑꯗꯩꯗꯤ ꯑꯇꯣꯞꯄ ꯑꯃꯅ positional and swing trade ꯀꯣ, ꯑꯗꯨꯒ ꯂꯣꯡ ꯇꯥꯔꯝ ꯀꯣ, ꯑꯗꯩꯗꯤ ꯁꯣꯔꯠ ꯇꯥꯔꯝ ꯀꯣ꯫ ꯍꯥꯏꯗꯤ ꯑꯩꯈꯣꯏꯅ ꯉꯁꯥꯏꯒꯤ ꯀꯩꯅꯣꯁꯦ, ꯏꯟꯚꯦꯁ ꯇꯧꯕ ꯃꯇꯝꯗ ꯀꯔꯝ ꯀꯔꯝꯕ ꯃꯐꯝꯗ, ꯀꯗꯥꯏ ꯀꯗꯥꯏꯗ ꯏꯟꯚꯦꯁ ꯇꯧꯕ ꯌꯥꯒꯦ, ꯀꯌꯥꯝ ꯀꯨꯏꯅ ꯇꯧꯕ ꯌꯥꯒꯦ, ꯑꯩꯅ ꯌꯥꯝ ꯀꯨꯏꯅ ꯆꯍꯤ 5, 10, 20, 30 ꯇꯧꯒꯦ ꯍꯥꯏꯅ ꯈꯜꯂꯒ ꯊꯝꯃꯒ, ꯑꯩꯒꯤ ꯑꯆꯤꯟꯕ ꯂꯥꯛꯑꯀꯥꯟꯗ ꯍꯦꯛꯇ ꯂꯧꯊꯣꯛꯄ ꯌꯥꯕ꯭ꯔꯥꯒ ꯍꯥꯏꯕ ꯀꯣꯏꯁꯟ ꯑꯗꯨꯝꯕꯀꯣ꯫ ꯑꯗꯨ ꯁ꯭ꯇꯣꯛꯀꯤ ꯗꯤꯕꯤꯗꯦꯟ ꯍꯥꯏꯕ ꯂꯩꯔꯤ, IPO ꯍꯥꯏꯕ ꯂꯩꯔꯤ, ꯏꯟꯗꯤꯁꯦꯟ ꯄꯕ꯭ꯂꯤꯛ ꯑꯣꯐꯔꯤꯡ ꯀꯣ꯫ ꯁꯨꯝꯕ ꯃꯌꯥꯝꯁꯦ ꯑꯩꯈꯣꯏ ꯉꯁꯤꯁꯦ ꯀꯔꯤ ꯀꯔꯤꯅꯣ ꯍꯥꯏꯅ ꯌꯦꯡꯃꯤꯟꯅꯁꯤꯀꯣ꯫ ꯁꯤ ꯈꯛꯇ ꯅꯠꯇꯦ, ꯑꯩꯈꯣꯏꯅ ꯇ꯭ꯔꯦꯗ ꯇꯧꯒꯦ ꯍꯥꯏꯁꯤ ꯀꯔꯤꯒꯤꯅꯣ? ꯑꯩꯈꯣꯏꯅ ꯇ꯭ꯔꯦꯗꯤꯡ ꯇꯧꯒꯦ ꯍꯥꯏꯔꯒꯗꯤ ꯀꯔꯤ ꯀꯔꯤ ꯗꯔꯀꯥꯔ ꯑꯣꯏꯕꯅꯣ ꯀꯣ, ꯃꯌꯥꯝꯁꯦ ꯄꯨꯟꯅ ꯌꯦꯡꯃꯤꯟꯅꯁꯤꯀꯣ꯫ ꯑꯗꯣ ꯐꯥꯔꯁꯇ ꯑꯩꯈꯣꯏ ꯏꯟꯗꯤꯌꯟ ꯁ꯭ꯇꯣꯛ ꯃꯥꯔꯀꯦꯠ ꯍꯥꯏꯔꯦ꯫ ꯏꯟꯗꯤꯌꯟ ꯁ꯭ꯇꯣꯛ ꯃꯥꯔꯀꯦꯠ ꯍꯥꯏꯔꯒꯗꯤ ꯑꯩꯈꯣꯏ ꯉꯁꯥꯏꯒꯤ ꯑꯩꯈꯣꯏꯒꯤ ꯃꯥꯁꯤ ꯀꯔꯤꯅꯣ ꯍꯥꯏꯅ ꯍꯪꯉꯒꯗꯤ ꯀꯣ, ꯏꯟꯗꯤꯌꯟ ꯁ꯭ꯇꯣꯛ ꯃꯥꯔꯀꯦꯠꯁꯦ ꯀꯔꯤꯅꯣ ꯍꯥꯏꯅ ꯍꯪꯉꯒꯗꯤ ꯃꯥꯁꯤ ꯃꯥꯔꯀꯦꯠ ꯑꯃꯅꯤ, ꯏꯆꯝ ꯆꯝꯕ ꯃꯥꯔꯀꯦꯠꯅꯤ ꯀꯣ꯫ ꯁꯦ ꯑꯦꯛꯖꯥꯝꯄꯜ ꯑꯣꯏꯅ ꯑꯩꯈꯣꯏ ꯆꯨꯔꯆꯥꯟꯄꯨꯔ ꯕꯖꯥꯔ ꯍꯦꯛꯇ ꯍꯥꯏꯔꯁꯨ ꯌꯥꯏꯀꯣ꯫ ꯆꯨꯔꯆꯥꯟꯄꯨꯔ ꯕꯖꯥꯔꯗ ꯑꯩꯈꯣꯏ ꯀꯩꯗꯧꯕ ꯆꯠꯂꯤ? ꯄꯣꯠ ꯆꯩ ꯂꯩꯕ ꯅꯠꯇ꯭ꯔꯒ ꯌꯣꯟꯕ ꯆꯠꯂꯤ ꯀꯣ꯫ ꯂꯩꯕ ꯌꯣꯟꯕ ꯃꯤꯟꯁ ꯁꯦꯂꯔ ꯅꯠꯇ꯭ꯔꯒ ꯕꯥꯌꯔꯅꯤ꯫ ꯑꯩꯈꯣꯏ ꯁꯦꯂꯔ ꯑꯃ ꯑꯣꯏꯕ ꯌꯥꯏ ꯅꯠꯇ꯭ꯔꯒ ꯕꯥꯌꯔ ꯑꯃ ꯑꯣꯏꯕ ꯌꯥꯏ꯫ ꯑꯩꯈꯣꯏꯅ ꯄꯣꯠ ꯆꯩ, ꯕꯖꯥꯔꯗꯗꯤ ꯑꯩꯈꯣꯏꯅ ꯆꯠꯂꯤꯁꯦ ꯄꯣꯠ ꯆꯩ ꯂꯩꯕ ꯌꯣꯟꯕꯗꯨꯅꯤ, ꯑꯗꯨꯕꯨ ꯁꯤꯗ ꯁ꯭ꯇꯣꯛ ꯃꯥꯔꯀꯦꯠꯇꯗꯤ ꯑꯩꯈꯣꯏꯅ ꯕꯥꯏ ꯑꯦꯟ ꯁꯦꯜ ꯇꯧꯗꯣꯏꯕ ꯄꯣꯠꯁꯦ ꯀꯩꯅꯣ ꯍꯥꯏ ꯀꯥꯟꯗ ꯀꯝꯄꯅꯤꯒꯤ ꯁꯤꯌꯔꯁꯤꯡꯗꯨꯅꯤꯀꯣ꯫ ꯀꯝꯄꯅꯤꯒꯤ ꯁꯤꯌꯔꯁꯤꯡꯁꯤꯅꯤ ꯑꯩꯈꯣꯏꯅ ꯂꯩꯕ ꯌꯣꯟꯕ ꯇꯧꯗꯣꯏꯁꯦ꯫ ꯍꯥꯏꯔꯤꯕ ꯀꯝꯄꯅꯤꯒꯤ ꯁꯤꯌꯔꯁꯤꯡꯁꯦ ꯀꯔꯝ ꯀꯔꯝꯕ ꯀꯝꯄꯅꯤꯒꯤ ꯁꯤꯌꯔꯁ ꯑꯩꯈꯣꯏ ꯂꯩꯕ ꯌꯣꯟꯕ ꯇꯧꯗꯣꯏꯅꯣ ꯍꯥꯏꯔꯒꯗꯤ ꯀꯣ, ꯀꯝꯄꯅꯤ, ꯑꯩꯈꯣꯏꯒꯤ ꯁ꯭ꯇꯣꯛ ꯑꯦꯛꯁꯆꯦꯟꯖ ꯀꯣ, ꯏꯟꯗꯤꯌꯥꯒꯤ ꯁ꯭ꯇꯣꯛ ꯑꯦꯛꯁꯆꯦꯟꯖ ꯂꯩ, ꯕꯣꯝꯕꯦ ꯁ꯭ꯇꯣꯛ ꯑꯦꯛꯁꯆꯦꯟꯖ ꯂꯩ, ꯑꯗꯩꯗꯤ ꯑꯩꯈꯣꯏꯒꯤ ꯅꯦꯁꯅꯦꯜ ꯁ꯭ꯇꯣꯛ ꯑꯦꯛꯁꯆꯦꯟꯖ ꯂꯩ ꯀꯣ꯫ ꯍꯥꯏꯔꯤꯕ BSE and NSE ꯁꯤꯗ ꯔꯦꯖꯤꯁꯇꯔ ꯇꯧꯔꯕ ꯀꯝꯄꯅꯤ ꯀꯣ, ꯔꯦꯖꯤꯁꯇꯔ ꯇꯧꯔꯕ ꯀꯝꯄꯅꯤ ꯑꯗꯨ ꯈꯛꯇꯪꯒꯤ ꯑꯩꯈꯣꯏꯅ ꯁꯤꯌꯔꯁꯦ ꯂꯩꯕ ꯌꯣꯟꯕ ꯇꯧꯕ ꯌꯥꯏꯀꯣ꯫ ꯑꯩꯈꯣꯏꯅ ꯁꯤꯌꯔꯁ ꯂꯩꯕ ꯌꯣꯟꯕ ꯍꯥꯏꯔꯒꯗꯤ, ꯁꯤꯌꯔꯁ ꯑꯃ ꯑꯩꯅ ꯂꯩꯔꯒ ꯁꯤꯌꯔꯁ ꯑꯃ ꯌꯣꯟꯕ ꯃꯇꯝꯗ ꯑꯩ ꯋꯥꯟ ꯇ꯭ꯔꯦꯗ ꯍꯥꯏꯅ ꯈꯪꯅꯩꯀꯣ, ꯇ꯭ꯔꯦꯗ ꯑꯃ ꯀꯝꯄ꯭ꯂꯤꯠ ꯑꯣꯏꯔꯦ ꯍꯥꯏꯅ ꯈꯪꯅꯩꯀꯣ꯫ ꯑꯗꯨꯅ ꯑꯩꯈꯣꯏꯅ ꯇ꯭ꯔꯦꯗꯤꯡ ꯍꯥꯏꯁꯦ ꯃꯌꯥꯝꯅ ꯁ꯭ꯇꯣꯛ ꯃꯥꯔꯀꯦꯠꯇ ꯇ꯭ꯔꯦꯗ ꯇꯧꯕ, ꯅꯠꯇ꯭ꯔꯒ ꯐꯣꯔꯦꯛꯁꯇ ꯇ꯭ꯔꯦꯗ ꯇꯧꯕ, ꯅꯠꯇ꯭ꯔꯒ ꯀꯣꯃꯣꯗꯤꯇꯤ ꯃꯥꯔꯀꯦꯠꯇ ꯇ꯭ꯔꯦꯗ ꯇꯧꯕ ꯍꯥꯏꯕ ꯃꯌꯥꯝ ꯑꯃ ꯋꯥꯔꯤꯗꯤ ꯁꯨꯝ ꯇꯥꯔꯝꯒꯅꯤ ꯅꯠꯇ꯭ꯔꯥ? ꯑꯗꯣ ꯑꯩꯈꯣꯏ ꯀꯣꯃꯣꯗꯤꯇꯤ ꯃꯥꯔꯀꯦꯠ, ꯐꯣꯔꯦꯛꯁ ꯃꯥꯔꯀꯦꯠ ꯍꯥꯏꯔꯤꯕ ꯃꯌꯥꯝꯁꯤ ꯀꯔꯤ ꯀꯔꯤꯅꯣ ꯑꯗꯨꯝ ꯌꯦꯡꯃꯤꯟꯅꯁꯤꯀꯣ꯫ ꯑꯗꯣ ꯁꯄꯣꯁ ꯑꯩꯉꯣꯟꯗ ꯄꯩꯁꯥ ꯈꯔ ꯂꯩꯔꯦ, ꯑꯩꯉꯣꯟꯗ ꯂꯩꯔꯤꯕ ꯄꯩꯁꯥꯁꯤꯡꯁꯦ ꯀꯣ, ꯑꯩꯉꯣꯟꯗ ꯂꯩꯔꯤꯕ ꯄꯩꯁꯥꯁꯤꯡꯁꯦ ꯀꯩꯗꯧꯒꯦ ꯍꯥꯏ ꯀꯥꯟꯗ ꯑꯩ ꯀꯣ, ꯑꯣꯇꯣꯃꯣꯕꯥꯏꯜ ꯁꯦꯛꯇꯔꯗ ꯏꯟꯚꯦꯁ ꯇꯧꯅꯤꯡꯉꯦ ꯈꯜꯂꯁꯤ꯫ ꯑꯣꯇꯣꯃꯣꯕꯥꯏꯜ ꯁꯦꯛꯇꯔꯗ ꯑꯩ ꯏꯟꯚꯦꯁ ꯇꯧꯅꯤꯡꯉꯦ, ꯅꯠꯇ꯭ꯔꯒ ꯑꯣꯇꯣꯃꯣꯕꯥꯏꯜꯒꯤ ꯀꯝꯄꯅꯤ ꯑꯃ ꯑꯩ ꯁ꯭ꯇꯥꯔꯠ ꯇꯧꯒꯦ ꯈꯜꯂꯁꯤ ꯀꯣ꯫ ꯑꯣꯇꯣꯃꯣꯕꯥꯏꯜ ꯀꯝꯄꯅꯤ ꯑꯃ ꯑꯩꯅ ꯁ꯭ꯇꯥꯔꯠ ꯇꯧꯒꯦ ꯍꯥꯏꯔꯒꯗꯤ ꯀꯣ, ꯑꯩꯉꯣꯟꯗ ꯂꯩꯔꯤꯕ ꯄꯩꯁꯥ, ꯑꯩꯉꯣꯟꯗ 1 ꯀꯔꯣꯔ ꯂꯩꯔꯦ ꯈꯜꯂꯁꯤꯀꯣ꯫ 1 ꯀꯔꯣꯔꯁꯤꯅ ꯑꯩ ꯁ꯭ꯇꯥꯔꯠ ꯇꯧꯕ ꯉꯝꯒꯗ꯭ꯔꯥ? ꯉꯝꯕꯁꯨ ꯌꯥꯏ, ꯉꯝꯗꯕꯁꯨ ꯌꯥꯏꯀꯣ꯫ ꯉꯝꯃꯣꯏ ꯍꯥꯏꯅ ꯈꯜꯂꯤ ꯀꯣ꯫ ꯀꯔꯤꯒꯤꯅꯣ ꯍꯥꯏꯔꯒꯗꯤ ꯑꯣꯇꯣꯃꯣꯕꯥꯏꯜ ꯁꯦꯛꯇꯔꯒꯤꯗ ꯑꯩ ꯀꯝꯄꯅꯤ ꯑꯃ ꯁ꯭ꯇꯥꯔꯠ ꯇꯧꯒꯦ ꯍꯥꯏꯔꯒꯗꯤ ꯑꯩꯉꯣꯟꯗ ꯗꯔꯀꯥꯔ ꯑꯣꯏꯔꯤꯕ ꯃꯌꯥꯝꯁꯦ ꯑꯗꯨꯛꯀꯤ ꯃꯇꯤꯛ ꯌꯥꯝꯈ꯭ꯔꯦ ꯅꯠꯇ꯭ꯔꯥ? ꯀꯝꯄꯅꯤꯒꯤ ꯏꯟꯐ꯭ꯔꯥꯁ꯭ꯇ꯭ꯔꯛꯆꯔꯗꯒꯤ ꯍꯧꯔꯒꯅ ꯂꯣꯏꯅꯃꯛ ꯀꯣ, A two Z ꯀꯣ, ꯍꯥꯏꯔꯤꯕ ꯃꯌꯥꯝꯁꯦ ꯑꯩ ꯂꯣꯏꯅ ꯃꯦꯅꯦꯖ ꯇꯧꯕ ꯗꯔꯀꯥꯔ ꯑꯣꯏ, ꯃꯦꯟꯇꯦꯟ ꯇꯧꯕ ꯗꯔꯀꯥꯔ ꯑꯣꯏ꯫ ꯑꯗꯨꯅ ꯑꯩ ꯀꯣ, ꯈ꯭ꯋꯥꯏꯗꯒꯤ ꯕꯦꯁ ꯋꯦꯗꯤ ꯀꯩꯅꯣ ꯍꯥꯏꯀꯥꯟꯗ, ꯈ꯭ꯋꯥꯏꯗꯒꯤ ꯕꯦꯁ ꯋꯦꯗꯤ ꯀꯩꯅꯣ ꯍꯥꯏꯔꯒꯗꯤ ꯑꯩꯈꯣꯏꯅ ꯑꯣꯇꯣꯃꯣꯕꯥꯏꯜ ꯁꯦꯛꯇꯔꯒꯤ ꯂꯩꯔꯤꯕ ꯁ꯭ꯇꯣꯛ ꯃꯥꯔꯀꯦꯠꯇ ꯂꯩꯔꯤꯕ, ꯁ꯭ꯇꯣꯛ ꯃꯥꯔꯀꯦꯠꯇ ꯀꯩꯅꯣꯗ ꯂꯩꯔꯤꯕ ꯀꯩꯅꯣꯁꯤꯡꯁꯦ, ꯑꯩꯈꯣꯏꯒꯤ ꯀꯝꯄꯅꯤꯁꯤꯡꯁꯦ, ꯁꯤꯁꯤꯗ ꯑꯩ ꯆꯪꯁꯤꯜꯂꯒ ꯀꯣ, ꯁꯤꯗ ꯑꯩ ꯆꯪꯁꯤꯜꯂꯒ ꯑꯩꯒꯤ ꯄꯩꯁꯥꯁꯦ ꯏꯟꯚꯦꯁ ꯇꯧꯕ ꯗꯔꯀꯥꯔ ꯑꯣꯏ ꯀꯣ꯫ ꯑꯩꯒꯤ ꯄꯩꯁꯥꯁꯦ ꯏꯟꯚꯦꯁ ꯇꯧꯕ ꯌꯥꯏ ꯀꯣ, ꯗꯔꯀꯥꯔ ꯑꯣꯏꯕ ꯃꯤꯟꯁ ꯏꯟꯚꯦꯁ ꯇꯧꯕ ꯌꯥꯏ꯫ ꯀꯔꯝ ꯀꯔꯝꯕꯗ? ꯍꯦꯛ ꯐꯝꯃꯣ ꯁꯤꯗ꯫ ꯁꯤꯗ ꯐꯝꯃꯣ, ꯁꯤꯗ ꯉꯥꯡꯅꯔꯛꯇꯣꯔꯦ ꯅꯉꯣꯟꯗ ꯑꯣꯏꯅ꯫ ꯑꯣꯇꯣꯃꯣꯕꯥꯏꯜ ꯁꯦꯛꯇꯔꯁꯤꯗ ꯑꯩ ꯇꯥꯇꯥ ꯀꯣ, ꯇꯥꯇꯥ ꯃꯣꯇꯣꯔꯁ ꯍꯥꯏꯔꯁꯤ, ꯅꯠꯇ꯭ꯔꯒ ꯏꯆꯔ ꯃꯣꯇꯣꯔ ꯍꯥꯏꯔꯁꯤ, ꯑꯦꯅꯤ ꯑꯣꯇꯣꯃꯣꯕꯥꯏꯜꯒꯤ ꯁꯦꯛꯇꯔ ꯑꯃꯗ, ꯀꯩꯅꯣꯝꯗ, ꯁꯦꯒꯃꯦꯟ ꯑꯃꯗ, ꯀꯝꯄꯅꯤ ꯑꯃꯗ ꯑꯩꯅ ꯆꯪꯉꯒ ꯑꯩꯒꯤ ꯄꯩꯁꯥꯁꯦ ꯑꯩ ꯏꯟꯚꯦꯁ ꯇꯧꯕ ꯌꯥꯏꯀꯣ꯫ ꯑꯩꯅ ꯀꯩꯒꯨꯝꯕ ꯏꯟꯚꯦꯁ ꯇꯧꯕ ꯃꯇꯝꯗ, ꯑꯩꯅ ꯏꯟꯚꯦꯁ ꯇꯧꯕ ꯃꯇꯝꯗ ꯑꯩ ꯀꯩꯗꯧꯔꯅꯤ? ꯑꯩꯒꯤ ꯄꯩꯁꯥꯁꯤ ꯉꯁꯥꯏꯒꯤ ꯑꯩꯅ ꯑꯄꯥꯝꯕ ꯉꯁꯥꯏꯒꯤ ꯀꯝꯄꯅꯤꯗꯣ ꯁꯦꯂꯦꯛ ꯇꯧꯔꯒ, ꯑꯄꯥꯝꯕ ꯀꯝꯄꯅꯤꯁꯦ ꯁꯦꯂꯦꯛ ꯇꯧꯔꯀꯥꯟꯗ ꯉꯁꯥꯏꯒꯤ ꯑꯩꯒꯤ ꯀꯝꯄꯅꯤꯒꯤ ꯁꯤꯌꯔꯁꯇꯣ ꯂꯩꯔꯒ ꯊꯝꯕ ꯌꯥꯏꯕꯀꯣ꯫ ꯑꯩꯅ ꯀꯝꯄꯅꯤ ꯑꯃꯒꯤ ꯁꯤꯌꯔꯁꯦ ꯂꯩꯁꯤꯜꯂꯒ ꯊꯝꯃꯀꯥꯟꯗ ꯑꯩꯁꯦ ꯀꯝꯄꯅꯤꯗꯨꯒꯤ ꯁꯤꯌꯔ ꯍꯣꯜꯗꯔ ꯑꯣꯏꯗꯣꯏꯅꯤ꯫ ꯁꯤꯌꯔ ꯍꯣꯜꯗꯔ ꯑꯣꯏꯕ ꯃꯤꯟꯁ ꯀꯝꯄꯅꯤꯗꯣ ꯑꯩꯒꯤ ꯀꯔꯤ ꯑꯣꯏꯔꯅꯤ? ꯑꯩꯈꯣꯏꯒꯤ, ꯀꯔꯤ ꯍꯥꯏꯇꯥꯔꯦ, ꯀꯝꯄꯅꯤꯁꯦ ꯑꯩꯁꯨ ꯀꯝꯄꯅꯤꯗꯨꯒꯤ ꯑꯣꯅꯔꯁꯤꯞ ꯑꯣꯏꯔꯅꯦꯕ꯫ ꯅꯣꯏ ꯑꯅꯤ ꯑꯗꯨꯒꯤ ꯑꯝꯇ ꯊꯥꯡꯗꯣꯛꯑꯣ, ꯑꯗꯨꯒ ꯑꯁ, ꯐꯝꯃꯨꯔꯣ꯫ ꯉꯁꯤꯗꯤ ꯚꯤꯗꯤꯑꯣ ꯔꯦꯀꯣꯔꯗꯤꯡꯁꯦ ꯑꯝꯇ ꯌꯥꯔꯔꯣꯏ꯫ ꯄꯨꯔꯥ ꯃꯤ ꯂꯣꯏꯅ ꯉꯥꯡꯉꯤꯕ ꯃꯌꯥꯝꯁꯦ ꯂꯣꯏꯅ ꯇꯥꯔꯅꯤ꯫ ꯄꯨꯊꯣꯛꯈ꯭ꯔꯣ꯫ ꯑꯁ꯭ꯋꯥꯏꯗ ꯐꯝꯃꯣ, ꯃꯤ ꯂꯥꯡꯉꯛꯄꯁꯤꯡꯗꯨꯁꯨ ꯈꯔ ꯈꯔ ꯂꯥꯡꯒꯅꯨ ꯍꯥꯏꯔꯣ꯫ ꯑꯣꯀꯦ꯫ ꯑꯗꯣ ꯑꯩꯅ ꯇꯥꯇꯥ ꯃꯣꯇꯣꯔꯁꯇ ꯂꯩꯔꯒ ꯊꯝꯃꯦ ꯈꯜꯂꯁꯤ꯫ ꯇꯥꯇꯥ ꯃꯣꯇꯣꯔꯁꯇ ꯑꯩꯅ ꯂꯩꯔꯒ ꯊꯝꯃꯦ ꯈꯜꯂꯁꯤ꯫ ꯇꯥꯇꯥ ꯃꯣꯇꯣꯔꯒꯤ ꯁꯤꯌꯔꯁꯦ ꯑꯩꯒꯤꯅꯤ, ꯍꯥꯏꯗꯤ ꯑꯩꯅ ꯂꯧ ꯏꯪꯈꯣꯜ ꯂꯩꯁꯤꯜꯂꯒ ꯊꯝꯕꯒ ꯆꯞ ꯃꯥꯟꯅꯩꯀꯣ꯫ ꯑꯩꯅ ꯍꯦꯛ ꯌꯣꯟꯗ꯭ꯔꯤ ꯐꯥꯎꯕ ꯀꯣ꯫ ꯑꯦꯔꯦ, ꯀꯩꯝ ꯍꯥꯏꯔꯨꯅꯨ, ꯅꯪꯒꯤ ꯂꯥꯏꯔꯤꯛ ꯄꯥꯔꯣ ꯍꯥꯏꯕ꯫ ꯅꯪ ꯉꯥꯡꯅꯕ ꯍꯦꯟꯅ ꯋꯥꯗꯣꯔꯤ, ꯆꯥꯊꯣꯏꯕ꯫ ꯁꯣꯔꯤ ꯃꯌꯥꯝ, ꯗꯤꯁꯇꯔꯕꯁꯦ ꯌꯥꯝ ꯇꯧꯔꯦ ꯁ꯭ꯋꯥꯏꯁꯦ, ꯑꯗꯨꯅꯅꯦ ꯑꯩ ꯀꯩꯅꯣꯝꯃ ꯁꯦꯝꯗꯗꯤꯀꯣ꯫ ꯑꯗꯨ ꯉꯁꯥꯏ ꯑꯩꯈꯣꯏꯅ ꯇꯥꯇꯥ ꯃꯣꯇꯣꯔꯁꯇ ꯂꯩꯔꯒ ꯊꯝꯈꯤꯕ ꯁꯤꯌꯔꯁꯦ ꯑꯩꯒꯤꯅꯤꯀꯣ, ꯑꯩꯒꯤꯅꯤ꯫ ꯑꯩꯅ ꯍꯦꯛ ꯌꯣꯟꯗ꯭ꯔꯤ ꯐꯥꯎꯕ ꯂꯩꯒꯅꯤ꯫ ꯑꯩꯅ ꯂꯧꯁꯤꯡ ꯑꯗꯩꯗꯤ ꯏꯪꯈꯣꯜ ꯁꯝꯕꯜ ꯂꯩꯁꯤꯜꯂꯒ ꯊꯝꯕꯗꯨꯒ ꯆꯞ ꯃꯥꯟꯅꯩꯀꯣ꯫ ꯑꯗꯣ ꯑꯩꯅ ꯀꯗꯥꯏꯗ ꯂꯩꯁꯤꯜꯂꯒ ꯊꯝꯗꯣꯏꯅꯣ, ꯀꯗꯥꯏꯗ ꯀꯃꯥꯏꯅ ꯇꯧꯔꯒ ꯆꯠꯂꯒ ꯂꯩꯗꯣꯏꯅꯣ ꯍꯥꯏꯕꯀꯣ, ꯑꯗꯨꯝꯕ ꯀꯣꯏꯁꯟꯁꯤꯡꯁꯨ ꯂꯥꯛꯈꯤꯅꯤꯀꯣ꯫ ꯃꯈꯥ ꯇꯥꯅ ꯁꯨꯝ ꯌꯦꯡꯃꯤꯟꯅꯁꯤ꯫ ꯉꯁꯥꯏ ꯑꯩꯅ ꯇꯥꯇꯥ ꯃꯣꯇꯣꯔꯁꯀꯤ ꯁꯤꯌꯔꯁ ꯂꯩꯔꯒ ꯊꯝꯕ ꯍꯥꯏꯕꯁꯤꯗ ꯀꯣ, ꯀꯩꯒꯨꯝꯕ ꯇꯥꯇꯥ ꯃꯣꯇꯣꯔꯁꯀꯤ ꯀꯝꯄꯅꯤꯁꯤꯒꯤ ꯃꯥꯒꯤ ꯚꯦꯂꯨꯁꯦ ꯍꯥꯏꯒꯠꯂꯛꯑꯒꯗꯤ ꯅꯠꯇ꯭ꯔꯒ ꯍꯥꯏꯊꯔꯛꯑꯒꯗꯤ ꯀꯣ, ꯃꯥꯒꯤ ꯚꯦꯂꯨꯁꯦ ꯍꯥꯏꯒꯠꯂꯛꯑꯒꯅ ꯑꯩꯉꯣꯟꯗ ꯄ꯭ꯔꯣꯐꯤꯠ ꯂꯥꯛꯇꯣꯏꯅꯤ, ꯍꯥꯏꯊꯔꯒꯅ ꯑꯩꯉꯣꯟꯗ ꯂꯣꯁ ꯑꯣꯏꯗꯣꯏꯅꯤꯀꯣ꯫ ꯑꯗꯣ ꯑꯩ ꯇꯥꯇꯥ ꯃꯣꯇꯣꯔꯁꯀꯤ ꯁꯤꯌꯔꯁꯦ ꯂꯩꯔꯒ ꯊꯝꯃꯦ ꯈꯜꯂꯁꯤ꯫ ꯑꯩꯅ ꯁꯤꯌꯔꯁ ꯂꯩꯔꯒ ꯊꯝꯃꯤꯁꯦ ꯀꯩꯒꯤꯅꯣ? ꯄ꯭ꯔꯣꯐꯤꯠ ꯑꯦꯟ the ꯂꯣꯁꯇꯨꯅꯦꯕ ꯀꯣ꯫ ꯇꯥꯇꯥ ꯃꯣꯇꯣꯔꯁꯀꯤ ꯃꯃꯜ ꯍꯥꯏꯒꯠꯂꯛꯄ ꯍꯥꯏꯊꯔꯛꯄ ꯍꯥꯏꯁꯦ ꯑꯩꯈꯣꯏ ꯃꯥꯔꯀꯦꯠ ꯀꯣ, ꯃꯥꯔꯀꯦꯠ ꯃꯥꯒꯤ ꯇꯥꯇꯥ ꯃꯣꯇꯣꯔꯁꯀꯤ ꯀꯩꯅꯣꯁꯦ, ꯃꯥꯔꯀꯦꯠꯁꯦ ꯑꯞꯂꯣꯝꯗ ꯂꯥꯛꯄ ꯅꯠꯇ꯭ꯔꯒ ꯗꯥꯎꯟꯂꯣꯝꯗ ꯂꯥꯛꯄ ꯍꯥꯏꯕꯁꯨ ꯂꯩꯀꯣ꯫ ꯑꯞꯂꯣꯝꯗ ꯂꯥꯛꯑꯒꯅ ꯑꯩꯈꯣꯏ ꯄ꯭ꯔꯣꯐꯤꯠ ꯂꯧꯒꯅꯤ, ꯗꯥꯎꯟꯂꯣꯝꯗ ꯂꯥꯛꯑꯒꯅ ꯑꯩꯈꯣꯏ ꯂꯣꯁ ꯑꯣꯏꯒꯅꯤꯕ꯫ ꯌꯥꯏꯀꯣ ꯃꯌꯥꯝ? ꯑꯗꯨ ꯁꯨꯃꯥꯏꯅ ꯇꯧꯔꯒ ꯑꯩꯈꯣꯏꯅ ꯑꯗꯨꯗꯤ ꯄ꯭ꯔꯣꯐꯤꯠ ꯑꯦꯟ the loss, ꯑꯃꯨꯛ ꯃꯥꯡꯕꯁꯨ ꯌꯥꯏ, ꯑꯃꯨꯛ ꯇꯣꯡꯕꯁꯨ ꯌꯥꯏ ꯍꯥꯏꯔꯒꯗꯤ ꯑꯩꯈꯣꯏ ꯍꯥꯏꯔꯤꯕ ꯁ꯭ꯇꯣꯛ ꯃꯥꯔꯀꯦꯠꯁꯦ ꯒꯦꯝꯕ꯭ꯂꯤꯡ ꯃꯥꯔꯀꯦꯠ, ꯖꯨꯋꯥꯔ ꯁꯥꯟꯅꯕ ꯑꯩꯈꯣꯏ ꯂꯒꯥꯎ ꯈꯥꯎꯕꯒ ꯆꯞ ꯃꯥꯟꯅꯩ ꯅꯠꯇ꯭ꯔꯥ? ꯖꯨꯋꯥꯔ ꯁꯥꯟꯅꯕ ꯂꯒꯥꯎ ꯈꯥꯎꯕꯒ ꯆꯞ ꯃꯥꯟꯅꯩ꯫ ꯑꯗꯨꯕꯨ ꯑꯩꯈꯣꯏꯅ ꯁꯤꯗ ꯃꯥꯟꯅꯗꯦ ꯍꯥꯏꯕꯒꯤ ꯑꯟꯁꯔ ꯄꯤꯅꯕ ꯍꯣꯠꯅꯔꯀꯥꯟꯗ ꯀꯩꯗꯧꯒꯅꯤ ꯍꯥꯏ ꯀꯥꯟꯗ ꯑꯩ ꯁ꯭ꯇꯣꯛ ꯃꯥꯔꯀꯦꯠꯁꯦ ꯀꯔꯤꯅꯣ ꯍꯥꯏꯁꯦ ꯐꯖꯅ ꯈꯪꯕ ꯑꯃ ꯃꯊꯧ ꯇꯥꯏꯌꯦꯕ꯫ ꯁ꯭ꯇꯣꯛ ꯃꯥꯔꯀꯦꯠꯁꯦ ꯑꯩꯅ ꯐꯖꯅ ꯈꯪꯗ꯭ꯔꯒꯗꯤ ꯀꯣ, ꯁ꯭ꯇꯣꯛ ꯃꯥꯔꯀꯦꯠꯁꯦ ꯄꯨꯔꯥ ꯒꯦꯝꯕ꯭ꯂꯤꯡꯅꯤ, ꯆꯞ ꯃꯥꯟꯅꯩ꯫ ꯑꯗꯨ ꯂꯒꯥꯎ ꯈꯥꯎꯕ ꯖꯨꯋꯥꯔ ꯁꯥꯟꯅꯕꯗꯒꯤ ꯍꯦꯟꯅ ꯁꯥꯊꯤꯕ ꯑꯗꯨꯝꯕ ꯀꯩꯅꯣꯅꯤ꯫ ꯁꯤꯗꯗꯤ ꯅꯪ ꯁꯦꯀꯦꯟ ꯑꯃꯗ ꯂꯥꯛ 10, 20, 30 ꯐꯪꯕ ꯌꯥꯏ, ꯁꯦꯀꯦꯟ ꯑꯃꯗ ꯂꯥꯛ 10, 20, 30ꯁꯨ ꯃꯥꯡꯕꯁꯨ ꯌꯥꯏ ꯀꯣ꯫ ꯑꯗꯨꯅ ꯁ꯭ꯇꯣꯛ ꯃꯥꯔꯀꯦꯠꯁꯦ ꯌꯥꯝꯅ ꯏꯔꯥꯏ ꯂꯥꯏꯅ ꯂꯧꯒꯅꯨ꯫ ꯁ꯭ꯇꯣꯛ ꯃꯥꯔꯀꯦꯠꯁꯦ ꯑꯩꯈꯣꯏ ꯈꯪꯒꯦ ꯍꯥꯏꯔꯒꯗꯤ ꯃꯇꯝ ꯌꯥꯝ ꯁꯥꯡꯅ ꯆꯪꯒꯅꯤꯀꯣ꯫ ꯑꯩꯈꯣꯏꯅ ꯗꯣꯛꯇꯔ, ꯏꯟꯖꯤꯅꯤꯌꯥꯔ ꯇꯝꯅꯅꯕ ꯍꯣꯠꯅꯕ ꯃꯇꯝꯗ ꯆꯍꯤ ꯀꯌꯥ ꯆꯪꯉꯤ ꯀꯣ? ꯃꯦꯗꯤꯀꯦꯜꯒꯤ ꯑꯦꯟꯇ꯭ꯔꯥꯟꯁ ꯐꯥꯎꯅꯕ ꯍꯣꯠꯅꯔꯛꯄ ꯃꯇꯝꯗ 2-3 ꯌꯔꯁ ꯍꯣꯠꯅꯕ ꯌꯥꯎꯏ, 2 ꯌꯔꯁ, ꯑꯦꯠ ꯂꯤꯁ 2 ꯌꯔꯁꯇꯤ ꯑꯌꯥꯝꯕꯅ ꯄ꯭ꯔꯤꯄꯦꯔꯦꯁꯟ ꯇꯧꯋꯤ ꯅꯠꯇ꯭ꯔꯥ? ꯑꯗꯨꯒꯤ ꯃꯇꯨꯡꯗ ꯐꯥꯎꯔꯒ ꯃꯦꯗꯤꯀꯦꯜ ꯑꯃꯨꯛ ꯇꯝꯕꯗ 5 ꯌꯔꯁ ꯑꯃꯒ 7 ꯌꯔꯁ ꯀꯣ꯫ 7 ꯌꯔꯁꯁꯤꯗ ꯀꯣ, ꯍꯥꯏꯔꯤꯕ 7 ꯌꯔꯁꯁꯤꯗ ꯃꯥ ꯃꯦꯗꯤꯀꯦꯜ ꯇꯝꯃꯤꯕ ꯃꯤꯗꯨꯁꯨ ꯑꯗꯨꯛꯀꯤ ꯃꯇꯤꯛ ꯌꯥꯝꯅ ꯄꯩꯁꯥꯁꯨ ꯀꯩꯅꯣ ꯇꯧꯏ, ꯏꯟꯚꯦꯁ ꯇꯧꯊꯣꯛꯏ ꯅꯠꯇ꯭ꯔꯥ? ꯍꯥꯏꯗꯤ ꯃꯥꯅ ꯑꯗꯨꯗ ꯊꯥꯗꯈꯤꯕ ꯄꯩꯁꯥ ꯃꯌꯥꯝꯗꯣ ꯏꯟꯚꯦꯁ ꯇꯧꯕꯅꯦꯕ ꯀꯣ꯫ ꯑꯗꯨꯃꯥꯏꯅ ꯇꯧꯔꯒ ꯑꯩꯈꯣꯏꯅ ꯁ꯭ꯇꯣꯛ ꯃꯥꯔꯀꯦꯠꯇꯁꯨ ꯌꯥꯝꯗ꯭ꯔꯕꯗ ꯆꯍꯤ 5, 6, 7, 8ꯗꯤ ꯍꯣꯠꯅꯔꯒ ꯂꯩꯃꯤꯟꯅꯁꯤ, ꯇꯝꯃꯤꯟꯅꯁꯤ, ꯀꯅꯥꯒꯨꯝꯕ ꯐꯖꯅ ꯁꯤꯗ ꯄ꯭ꯔꯣꯐꯦꯁꯟ ꯑꯣꯏꯅ ꯆꯠꯅꯤꯡꯕꯁꯤꯡꯅꯀꯣ꯫ ꯑꯗꯨꯒ ꯀꯣ, ꯑꯩꯒꯤ ꯄ꯭ꯔꯣꯐꯦꯁꯟ ꯑꯣꯏꯅ ꯁꯤꯗ ꯋꯥꯔꯛ ꯇꯧꯈꯤꯕ ꯌꯥꯅꯤꯀꯣ꯫ ꯑꯗꯨ ꯉꯁꯥꯏ ꯑꯩꯅ ꯀꯝꯄꯅꯤꯒꯤ ꯁꯤꯌꯥꯔꯁ ꯑꯃ ꯂꯩꯔꯦ, ꯀꯝꯄꯅꯤꯒꯤ ꯁꯤꯌꯥꯔꯁꯤ ꯂꯩꯔꯤꯕ ꯁꯤꯌꯥꯔꯁꯤꯅ ꯃꯃꯜꯁꯦ ꯍꯥꯏꯒꯠꯈ꯭ꯔꯒꯗꯤ ꯀꯣ, ꯑꯩ ꯄ꯭ꯔꯣꯐꯤꯠ ꯐꯪꯗꯣꯏꯅꯤ, ꯍꯥꯏꯊꯔꯒꯅ ꯂꯣꯁ ꯑꯣꯏꯗꯣꯏꯅꯤ ꯅꯠꯇ꯭ꯔꯥ? ꯑꯗꯨ ꯉꯁꯥꯏ ꯑꯩꯅ ꯀꯝꯄꯅꯤꯒꯤ ꯍꯥꯏꯔꯤꯕ ꯉꯁꯥꯏꯒꯤ ꯑꯩꯈꯣꯏ ꯇꯥꯇꯥ ꯀꯝꯄꯅꯤ, ꯀꯩꯅꯣꯗ, ꯇꯥꯇꯥ ꯃꯣꯇꯣꯔꯁꯇ ꯑꯦꯛꯖꯥꯝꯄꯜ ꯑꯣꯏꯅ ꯄꯤꯈꯤ ꯅꯠꯇ꯭ꯔꯥ? ꯇꯥꯇꯥ ꯃꯣꯇꯣꯔꯁꯇ, ꯍꯥꯏꯗꯤ ꯑꯩꯅ ꯑꯣꯇꯣꯃꯣꯕꯥꯏꯜ ꯁꯦꯒꯃꯦꯟꯗ ꯑꯩꯅ ꯑꯩꯒꯤ ꯀꯝꯄꯅꯤ ꯑꯃ ꯁ꯭ꯇꯥꯔꯠ ꯇꯧꯒꯦ ꯍꯥꯏꯅ ꯈꯜꯂꯀꯥꯟꯗ ꯀꯣ, ꯃꯌꯥꯝ ꯑꯃ ꯑꯩꯉꯣꯟꯗ ꯀꯝꯄꯅꯤ, ꯑꯩꯒꯤ ꯑꯣꯐꯤꯁ ꯁꯥꯒꯠꯂꯛꯀꯗꯧꯕ, ꯑꯩꯒꯤ ꯏꯟꯐ꯭ꯔꯥꯁ꯭ꯇ꯭ꯔꯛꯆꯔ ꯃꯌꯥꯝ, ꯑꯗꯩꯗꯤ ꯏꯝꯄ꯭ꯂꯣꯌꯤ ꯃꯦꯅꯦꯖ ꯃꯌꯥꯝ ꯑꯃ ꯑꯗꯨꯛꯀꯤ ꯃꯇꯤꯛ ꯌꯥꯝꯈ꯭ꯔꯦ ꯅꯠꯇ꯭ꯔꯥ? ꯃꯌꯥꯝꯗꯣ ꯑꯩꯅ ꯇꯧꯕꯒꯤ ꯃꯍꯨꯠꯇ ꯇꯥꯇꯥ ꯃꯣꯇꯣꯔꯁꯇ ꯆꯪꯁꯤꯜꯂꯒ ꯑꯩꯅ ꯁ꯭ꯇꯥꯔꯠ ꯇꯧꯅꯤꯡꯉꯤꯕ ꯕꯤꯖꯤꯅꯦꯁꯇꯣ ꯁ꯭ꯇꯥꯔꯠ ꯇꯧꯕ ꯌꯥꯕꯒꯤ ꯈꯨꯗꯣꯡꯆꯥꯕ ꯂꯩ ꯍꯥꯏꯕꯅꯤꯀꯣ꯫ ꯑꯩ ꯏꯁꯥ ꯀꯔꯤꯝ ꯇꯧꯗꯧꯕ ꯅꯠꯇꯦ, ꯖꯁ ꯇꯥꯇꯥ ꯃꯣꯇꯣꯔꯁꯀꯤ ꯁꯤꯌꯥꯔꯗꯣ ꯂꯩꯁꯤꯜꯂꯒ ꯊꯝꯃꯒ ꯀꯣ, ꯊꯝꯃꯒ ꯑꯗꯨꯝ ꯂꯣꯏꯔꯦ꯫ ꯑꯩꯒꯤ ꯗꯤꯃꯦꯠ ꯑꯦꯀꯥꯎꯟꯗ ꯆꯪꯉꯛꯀꯅꯤ꯫ ꯑꯣꯀꯦ, ꯗꯤꯃꯦꯠ ꯑꯦꯀꯥꯎꯟ ꯀꯔꯤꯅꯣ? ꯃꯈꯥ ꯇꯥꯅ ꯁꯨꯝ ꯌꯦꯡꯈꯤꯁꯤꯀꯣ꯫ BSE, Bombay stock exchange, ꯃꯃꯥꯡꯁꯨ ꯑꯩ ꯄꯟꯈ꯭ꯔꯦꯀꯣ꯫ ꯕꯣꯝꯕꯦ ꯁ꯭ꯇꯣꯛ ꯑꯦꯛꯁꯆꯦꯟꯖ 1875ꯇ ꯁ꯭ꯇꯥꯔꯠ ꯇꯧꯕꯅꯤ ꯀꯣ꯫ 1875ꯇ ꯁ꯭ꯇꯥꯔꯠ ꯇꯧꯕꯅꯦ꯫ ꯑꯩꯈꯣꯏ ꯑꯦꯁꯤꯌꯥꯒꯤ ꯑꯣꯏꯅ ꯑꯣꯜꯗꯦꯁ ꯁ꯭ꯇꯣꯛ ꯑꯦꯛꯁꯆꯦꯟꯖꯅꯦ ꯀꯣ꯫ ꯏꯟꯗꯤꯌꯥꯒꯤ ꯁ꯭ꯇꯣꯛ ꯑꯦꯛꯁꯆꯦꯟꯖꯅꯦ, ꯑꯗꯣ ꯑꯦꯁꯤꯌꯥꯒꯤ ꯑꯣꯏꯅꯅ ꯈ꯭ꯋꯥꯏꯗꯒꯤ ꯑꯣꯜꯗꯦꯁꯅꯤꯀꯣ꯫ ꯍꯥꯏꯔꯤꯕꯁꯤꯒꯤ ꯕꯣꯝꯕꯦ ꯁ꯭ꯇꯣꯛ ꯑꯦꯛꯁꯆꯦꯟꯖꯁꯦ, ꯁꯤ ꯅꯠꯇꯕ ꯁ꯭ꯇꯣꯛ ꯑꯦꯛꯁꯆꯦꯟꯖ ꯑꯃꯁꯨ ꯏꯟꯗꯤꯌꯥꯗ ꯂꯩꯔꯤ, NSE ꯍꯥꯏꯅꯀꯣ, ꯅꯦꯁꯅꯦꯜ ꯁ꯭ꯇꯣꯛ ꯑꯦꯛꯁꯆꯦꯟꯖ ꯀꯣ꯫ ꯅꯦꯁꯅꯦꯜ ꯁ꯭ꯇꯣꯛ ꯑꯦꯛꯁꯆꯦꯟꯖ ꯑꯗꯨꯒ ꯕꯣꯝꯕꯦ ꯁ꯭ꯇꯣꯛ ꯑꯦꯛꯁꯆꯦꯟꯖ ꯍꯥꯏꯔꯤꯕ ꯑꯦꯛꯁꯆꯦꯟꯖ ꯑꯅꯤꯁꯤꯗ ꯑꯩꯈꯣꯏꯒꯤ ꯀꯝꯄꯅꯤꯁꯤꯡꯁꯦ ꯂꯣꯏꯅ ꯔꯦꯖꯤꯁꯇꯥꯔ ꯇꯧꯒꯅꯤꯀꯣ꯫ ꯑꯗꯨ ꯑꯩꯅ ꯔꯦꯖꯤꯁꯇꯥꯔ ꯇꯧꯅꯤꯡꯉꯦ ꯍꯥꯏꯔꯒ ꯍꯦꯛꯇ ꯇꯧꯕꯁꯨ ꯌꯥꯗꯦ꯫ ꯃꯥꯒꯤ rule and regulation, term and condition ꯃꯌꯥꯝ ꯑꯃ ꯀꯩꯅꯣ ꯂꯩꯔꯤꯀꯣ꯫ ꯍꯥꯏꯔꯤꯕ ꯀ꯭ꯔꯥꯏꯇꯦꯔꯤꯌꯥ ꯃꯌꯥꯝꯗꯨ ꯂꯣꯏꯅ ꯐꯨꯜꯐꯤꯜ ꯇꯧꯒꯗꯧꯕꯅꯤ ꯀꯣ꯫ ꯑꯗꯣ ꯑꯩꯈꯣꯏꯅ ꯑꯃꯨꯛ ꯉꯔꯥꯡꯁꯨ ꯄꯟꯈꯔꯦ, ꯉꯁꯤꯁꯨ ꯑꯩ ꯑꯃꯨꯛ ꯍꯜꯂꯝꯒꯦ꯫ ꯕꯣꯝꯕꯦ stock exchange, national stock exchange ꯍꯥꯏꯔꯤꯕ, ꯑꯗꯩꯗꯤ ꯀꯝꯄꯅꯤꯗ ꯑꯩꯈꯣꯏꯅ ꯁꯤꯗ ꯂꯩꯔꯤꯕ ꯁ꯭ꯇꯣꯛ ꯃꯥꯔꯀꯦꯠꯀꯤ ꯃꯅꯨꯡꯗ ꯂꯩꯔꯤꯕ ꯀꯝꯄꯅꯤ ꯃꯌꯥꯝꯁꯤꯗ ꯑꯩꯅ ꯀꯣ, ꯁꯤꯌꯥꯔꯁ ꯂꯩꯕ ꯑꯣꯔ ꯌꯣꯟꯕ ꯇꯧꯒꯦ ꯍꯥꯏꯕꯁꯤꯗ ꯑꯩꯉꯣꯟꯗ ꯔꯤꯁꯛ ꯀꯌꯥꯝ ꯂꯩꯒꯦ, ꯅꯠꯇ꯭ꯔꯒꯅ ꯑꯩꯅ ꯁꯤꯌꯥꯔꯁꯤ ꯂꯩꯁꯤꯜꯂꯒ ꯊꯝꯃꯒ ꯀꯝꯄꯅꯤꯁꯦ ꯀꯥꯏꯔꯒ ꯆꯦꯟꯈꯤꯗꯣꯏꯔꯥ, ꯃꯥꯡꯈꯤꯗꯣꯏꯔꯥ ꯍꯥꯏꯕ ꯑꯁꯨꯝꯕ ꯀꯣꯏꯁꯟ ꯃꯌꯥꯝ ꯑꯃꯁꯨ ꯂꯥꯛꯏ ꯅꯠꯇ꯭ꯔꯥ? ꯑꯗꯣ ꯍꯥꯏꯔꯤꯕꯁꯤꯒꯤ ꯁ꯭ꯇꯣꯛ ꯑꯦꯛꯁꯆꯦꯟꯖꯁꯤꯡꯁꯤꯗ ꯑꯃꯨꯛꯇꯪ ꯋꯥꯟꯁ ꯀꯣ, ꯃꯥꯒꯤ ꯍꯥꯏꯗꯤ ꯀꯝꯄꯅꯤ ꯃꯌꯥꯝꯒꯤ ꯃꯃꯤꯡ ꯃꯔꯛꯇꯨꯗ ꯃꯥꯁꯦ ꯂꯤꯁꯇꯦꯠ ꯇꯧꯈ꯭ꯔꯕ ꯀꯝꯄꯅꯤꯁꯤꯡꯗꯣ, ꯑꯗꯨꯗꯤ ꯀꯥꯏꯔꯒ ꯆꯦꯟꯈꯤꯕ ꯃꯥꯡꯈꯤꯕ ꯑꯝꯇ ꯂꯩꯔꯣꯏꯀꯣ꯫ ꯀꯩꯒꯤꯅꯣ ꯍꯥꯏꯔꯒꯗꯤ ꯑꯩꯈꯣꯏ ꯁꯤꯒꯤ ꯁ꯭ꯇꯣꯛ ꯃꯥꯔꯀꯦꯠ, ꯁ꯭ꯇꯣꯛ ꯑꯦꯛꯁꯆꯦꯟꯖ ꯀꯣ, ꯁꯤꯌꯥꯔ ꯃꯥꯔꯀꯦꯠꯀ ꯍꯥꯏꯁꯤꯡꯁꯦ ꯏꯆꯝ ꯆꯝꯕ ꯄ꯭ꯔꯥꯏꯚꯦꯠ ꯀꯝꯄꯅꯤ ꯑꯃ ꯅꯠꯇꯦ ꯀꯣ, ꯅꯦꯠꯋꯥꯔꯛ ꯃꯥꯔꯀꯦꯇꯤꯡꯁꯨ ꯅꯠꯇꯦꯀꯣ꯫ ꯑꯗꯨꯅ ꯍꯥꯏꯗꯤ ꯁꯤꯁꯤꯗ ꯑꯩꯈꯣꯏꯒꯤ ꯀꯔꯤ ꯍꯥꯏꯇꯥꯔꯦ, ꯃꯌꯥꯝꯅ ꯍꯧꯖꯤꯛ ꯎꯔꯤꯕ ꯑꯩꯈꯣꯏꯒꯤ ꯃꯅꯤꯄꯨꯔꯗ ꯅꯦꯠꯋꯥꯛ ꯃꯥꯔꯀꯦꯇꯤꯡ ꯍꯟꯖꯤꯟ ꯍꯟꯖꯤꯟ ꯂꯥꯛꯑ ꯂꯥꯛꯑ ꯀꯥꯏꯔ ꯀꯥꯏꯔ ꯆꯠꯈꯤꯕ ꯃꯌꯥꯝ ꯑꯃ ꯎꯈꯔꯦ ꯅꯠꯇ꯭ꯔꯥ? ꯃꯈꯟ ꯃꯈꯟꯒꯤ ꯅꯦꯠꯋꯥꯛ ꯃꯥꯔꯀꯦꯇꯤꯡ ꯀꯩꯅꯣꯁꯤꯅ ꯀꯩꯅꯣ ꯂꯥꯛꯈ꯭ꯔꯦ꯫ ꯑꯗꯨꯃꯥꯏꯅ ꯁ꯭ꯇꯣꯛ ꯃꯥꯔꯀꯦꯠꯁꯤ ꯅꯠꯇꯦ꯫ ꯁ꯭ꯇꯣꯛ ꯃꯥꯔꯀꯦꯠꯁꯤꯗꯤ ꯏꯟꯗꯤꯌꯟ ꯒꯚꯔꯟꯃꯦꯟꯠꯒꯤ, ꯁꯦꯟꯇ꯭ꯔꯦꯜ ꯒꯚꯔꯟꯃꯦꯟꯠꯒꯤ ꯃꯈꯥꯗ ꯂꯩꯕꯀꯣ, ꯑꯩꯈꯣꯏꯒꯤ ꯁꯦꯕꯤ ꯍꯥꯏꯅ, Security Exchange Board of India ꯀꯣ꯫ ꯍꯥꯏꯔꯤꯕ ꯁꯦꯕꯤꯁꯤ ꯏꯟꯗꯤꯌꯟ ꯒꯚꯔꯟꯃꯦꯟꯠꯒꯤ ꯀꯩꯅꯣꯗ ꯔꯤꯒꯨꯂꯦꯇꯔ ꯀꯩꯅꯣ ꯕꯣꯗꯤꯅꯤ꯫ ꯍꯥꯏꯔꯤꯕ ꯔꯤꯒꯨꯂꯦꯇꯔ ꯕꯣꯗꯤꯁꯤꯅ ꯔꯤꯒꯨꯂꯦꯠ ꯇꯧꯔꯕꯀꯣ, ꯑꯗꯨꯒꯨꯝꯕ ꯀꯩꯅꯣ ꯉꯥꯛꯇꯅꯦꯕ ꯑꯅꯤꯃꯛꯁꯤ, Bombay Stock Exchange and the National Stock Exchangeꯁꯦꯀꯣ꯫ ꯑꯗꯣ ꯍꯥꯏꯔꯤꯕ ꯁꯤꯒꯤ ꯁ꯭ꯇꯣꯛ ꯑꯦꯛꯁꯆꯦꯟꯖ ꯑꯅꯤꯁꯦ, ꯁꯤꯒꯤ ꯃꯈꯥꯁꯤꯗ ꯀꯝꯄꯅꯤ ꯑꯃ ꯂꯤꯁ ꯇꯧꯔꯛꯀꯦ ꯍꯥꯏꯕꯁꯤꯁꯨ ꯉꯁꯥꯏꯒꯤ ꯁꯦꯕꯤꯗꯨꯅ ꯔꯨꯜ ꯃꯌꯥꯝ ꯑꯃ ꯁꯦꯝꯃꯒ ꯊꯝꯃꯦꯕꯀꯣ꯫ ꯁ꯭ꯇꯣꯛ ꯑꯦꯛꯁꯆꯦꯟꯖ ꯈꯛꯇ ꯅꯠꯇꯦ, ꯍꯧꯖꯤꯛ ꯍꯧꯖꯤꯛ ꯑꯩꯈꯣꯏꯒꯤ ꯀ꯭ꯔꯤꯞꯇꯣ ꯀꯔꯦꯟꯁꯤ ꯃꯌꯥꯝꯅ ꯂꯣꯏꯅ ꯈꯪꯅꯔꯤ ꯅꯠꯇ꯭ꯔꯥ? ꯀ꯭ꯔꯤꯞꯇꯣ ꯀꯔꯦꯟꯁꯤ ꯁꯤ ꯇꯧꯔꯅꯤ, ꯀ꯭ꯔꯤꯞꯇꯣ ꯀꯔꯦꯟꯁꯤ ꯊꯤꯡꯉꯅꯤ, ꯀ꯭ꯔꯤꯞꯇꯣ ꯀꯔꯦꯟꯁꯤ ꯑꯗꯨ ꯇꯧꯔꯅꯤ, ꯃꯌꯥꯝ ꯑꯃ ꯉꯥꯡꯅꯔꯤ ꯀꯣ꯫ ꯍꯥꯏꯔꯤꯕꯁꯤ ꯀ꯭ꯔꯤꯞꯇꯣ ꯀꯔꯦꯟꯁꯤ ꯊꯤꯡꯗꯣꯛ ꯊꯤꯡꯖꯤꯟꯒꯤ ꯋꯥꯔꯤ ꯃꯌꯥꯝꯁꯤꯁꯨ ꯏꯟꯗꯤꯌꯟ ꯒꯚꯔꯟꯃꯦꯟꯠꯅ ꯀꯣ, ꯐꯖꯅ ꯑꯩꯈꯣꯏꯒꯤ ꯃꯣꯏꯒꯤ ꯀꯩꯅꯣ ꯇꯧꯔꯀꯥꯟꯗ ꯀꯣ, ꯁꯤꯗ ꯍꯧꯖꯤꯛ ꯍꯧꯖꯤꯛ ꯂꯥꯛꯏꯁꯦ ꯀ꯭ꯔꯤꯞꯇꯣ ꯀꯔꯦꯟꯁꯤꯁꯦ ꯊꯤꯡꯕꯒꯤ ꯋꯥꯔꯤ ꯂꯩꯇꯦ꯫ ꯀ꯭ꯔꯤꯞꯇꯣ ꯀꯔꯦꯟꯁꯤ ꯊꯤꯡꯕꯒꯤ ꯃꯍꯨꯠꯇ ꯏꯟꯗꯤꯌꯟ ꯒꯚꯔꯟꯃꯦꯟꯠꯅ ꯀ꯭ꯔꯤꯞꯇꯣ ꯀꯔꯦꯟꯁꯤꯒꯤ ꯔꯨꯜ, ꯍꯥꯏꯗꯤ ꯃꯥꯒꯤ ꯔꯨꯜ ꯑꯦꯟ ꯔꯤꯒꯨꯂꯦꯁꯟ ꯀꯣ, RR ꯑꯃ, ꯑꯩꯈꯣꯏꯒꯤ ꯕꯤꯜ ꯑꯃ ꯄꯥꯁ ꯇꯧꯅꯅꯕ ꯍꯣꯠꯅꯔꯤ꯫ ꯕꯤꯜꯁꯦ ꯑꯩꯈꯣꯏꯒꯤ ꯁꯦꯕꯤꯗ ꯄꯨꯔꯥ ꯄꯤꯁꯤꯟꯈꯔꯦ, ꯉꯁꯥꯏꯒꯤ ꯁꯦꯀ꯭ꯌꯨꯔꯤꯇꯤ ꯕꯣꯔꯗ ꯑꯣꯐ ꯀꯩꯅꯣꯗꯣ, Security Exchange Board of Indiaꯁꯤꯗ ꯀꯣ, ꯁꯤꯗ ꯄꯤꯔꯒ ꯅꯣꯏꯅ ꯁꯤꯒꯤꯁꯦ ꯍꯦꯟꯗꯜ ꯇꯧꯔꯣ ꯍꯥꯏꯅꯀꯣ꯫ ꯍꯥꯏꯗꯤ ꯁꯦꯕꯤꯅ ꯍꯧꯖꯤꯛ ꯏꯟꯗꯤꯌꯟ ꯁ꯭ꯇꯣꯛ ꯃꯥꯔꯀꯦꯠꯁꯨ ꯃꯣꯏꯒꯤ ꯃꯈꯥꯗꯅꯤ ꯀꯣ, ꯃꯣꯏꯒꯤ ꯔꯨꯜ ꯃꯈꯥꯗꯅꯦꯕ ꯆꯠꯂꯤꯁꯦ꯫ ꯁꯨꯃꯥꯏꯅ ꯇꯧꯔꯒ ꯀꯣ, ꯁꯨꯃꯥꯏꯅ ꯇꯧꯔꯒ ꯑꯩꯈꯣꯏ ꯀꯩꯅꯣꯁꯦ ꯃꯈꯥ ꯇꯥꯕꯁꯦ ꯌꯦꯡꯃꯤꯟꯅꯔꯁꯤ ꯀꯣ꯫ National Stock Exchange, Bombay Stock Exchange꯫ ꯑꯣꯍꯣ, ꯉꯁꯤꯁꯤꯗꯤ ꯌꯥꯗ꯭ꯔꯦꯍꯦ ꯃꯌꯥꯝ ꯀꯣ꯫ ꯑꯩ ꯀꯩꯅꯣꯝꯇ ꯁꯤ ꯄꯣꯁ ꯊꯝꯕꯁꯨ ꯌꯥꯔꯝꯃꯣꯏꯅꯦ ꯇꯧꯔꯤꯁꯦ꯫ ꯉꯥꯏꯍꯥꯛꯇꯪ ꯂꯦꯞꯁꯤꯀꯣ ꯃꯌꯥꯝ꯫ ꯀ꯭ꯂꯥꯁꯁꯦ ꯃꯌꯥꯝ ꯑꯩ ꯀꯟꯇꯤꯅ꯭ꯌꯨ ꯑꯗꯨꯝ ꯇꯧꯔꯒꯦ, ꯑꯗꯨꯒ ꯍꯣꯔꯦꯟ ꯉꯁꯤ ꯀ꯭ꯂꯥꯁꯁꯤꯗꯤ ꯃꯨꯠꯊꯠꯂꯒꯦꯀꯣ꯫ ꯌꯥꯝꯅ ꯗꯤꯁꯇꯔꯕ ꯌꯥꯝ ꯂꯩꯔꯦꯕ ꯉꯁꯤꯗꯤ꯫ ꯑꯗꯨꯁꯨ ꯑꯣꯛ ꯃꯈꯣꯟ ꯑꯃꯨꯛ ꯂꯥꯛꯁꯤꯜꯂꯤꯁꯤ ꯌꯦꯡꯉꯨ꯫ ꯑꯣꯀꯦ, ꯑꯩꯈꯣꯏꯅ ꯉꯁꯥꯏꯒꯤ ꯏꯟꯗꯦꯛꯁ ꯍꯥꯏꯕ ꯑꯃꯁꯨ ꯂꯥꯛꯑꯦ ꯁꯤꯗꯀꯣ꯫ ꯅꯦꯁꯅꯦꯜ ꯁ꯭ꯇꯣꯛ ꯑꯦꯛꯁꯆꯦꯟꯖ ꯑꯗꯨꯒ ꯕꯣꯝꯕꯦ ꯁ꯭ꯇꯣꯛ ꯑꯦꯛꯁꯆꯦꯟꯖꯀꯤ ꯃꯅꯨꯡꯁꯤꯗ ꯏꯟꯗꯦꯛꯁ ꯍꯥꯏꯕ ꯑꯃꯁꯨ ꯂꯥꯛꯑꯦ꯫ ꯏꯟꯗꯦꯛꯁꯁꯦ ꯑꯩꯈꯣꯏ ꯀꯔꯤ ꯀꯩꯅꯣ ꯍꯥꯏꯔꯒꯗꯤ ꯀꯣ, ꯑꯩꯈꯣꯏꯅ ꯁꯦꯟꯁꯦꯛꯁ ꯍꯥꯏꯕ ꯑꯃ ꯂꯥꯛꯑꯦ, ꯅꯤꯐꯇꯤ ꯍꯥꯏꯕ ꯑꯃ ꯂꯥꯛꯑꯦ ꯀꯣ꯫ ꯏꯟꯗꯦꯛꯁꯁꯤꯁꯨ ꯑꯩꯈꯣꯏ ꯀꯔꯤꯅꯣ ꯌꯦꯡꯃꯤꯟꯅꯔꯝꯁꯤ꯫ ꯏꯟꯗꯦꯛꯁꯁꯦ ꯑꯩꯈꯣꯏ ꯁꯦ ꯑꯦꯛꯖꯥꯝꯄꯜ ꯑꯣꯏꯅ ꯍꯥꯏꯔꯀꯥꯟꯗ, ꯑꯩꯈꯣꯏꯅ ꯁ꯭ꯀꯨꯜꯗ ꯀ꯭ꯂꯥꯁ 9, 10 ꯇꯝꯃꯛꯏ, 8 ꯇꯝꯃꯛꯏ, 1, 2 ꯃꯌꯥꯝ ꯇꯝꯃꯛꯏ ꯅꯠꯇ꯭ꯔꯥ? ꯑꯗꯣ ꯑꯩ ꯀ꯭ꯂꯥꯁ 10 ꯀꯥꯔꯤꯉꯩꯗ ꯅꯠꯇ꯭ꯔꯒ 8 ꯀꯥꯔꯤꯉꯩꯗ ꯑꯩꯒꯤ ꯃꯦꯠꯁꯀꯤ, ꯀꯩꯅꯣ, ꯑꯩꯈꯣꯏ ꯀ꯭ꯂꯥꯁꯀꯤ ꯃꯦꯠꯁꯀꯤ ꯑꯣꯖꯥꯗꯨꯅ ꯂꯥꯛꯑꯒ ꯀꯣ, ꯀ꯭ꯂꯥꯁ ꯂꯧꯕ ꯆꯪꯉꯛꯄ ꯃꯇꯝꯗ ꯃꯥꯒꯤ ꯀꯩꯅꯣꯝ ꯄꯨꯔꯛꯑꯦ, ꯔꯦꯖꯤꯁꯇꯥꯔ ꯀꯩꯅꯣ ꯑꯃ ꯀꯣ, ꯔꯦꯖꯤꯁꯇꯥꯔ ꯐꯥꯏꯟ ꯑꯃ, ꯔꯦꯖꯤꯁꯇꯥꯔ ꯐꯥꯏꯟ ꯑꯃ ꯄꯨꯔꯛꯑꯦ꯫ ꯍꯥꯏꯔꯤꯕ ꯔꯦꯖꯤꯁꯇꯥꯔ ꯐꯥꯏꯟꯁꯦ ꯁꯤꯁꯤꯗ ꯁ꯭ꯇꯨꯗꯦꯟ ꯃꯌꯥꯝ ꯑꯃꯒꯤ ꯃꯃꯤꯡ ꯌꯥꯎꯔꯤ ꯀꯣ꯫ ꯑꯗꯣ ꯑꯩꯈꯣꯏꯅ ꯍꯥꯏꯔꯤꯕ ꯔꯦꯖꯤꯁꯇꯥꯔ ꯐꯥꯏꯟꯁꯦ ꯑꯩꯈꯣꯏꯅ ꯔꯦꯖꯤꯁꯇꯥꯔꯗꯨꯒꯤ ꯃꯃꯤꯡ ꯑꯃꯁꯨ ꯂꯩ, ꯀ꯭ꯂꯥꯁ 8 ꯍꯥꯏꯅ ꯅꯠꯇ꯭ꯔꯥ? ꯀ꯭ꯂꯥꯁ 8 ꯍꯥꯏꯅ ꯊꯥꯔꯒ ꯄꯨꯔꯛꯑꯦ ꯔꯦꯖꯤꯁꯇꯥꯔꯗꯨꯗꯀꯣ꯫ ꯑꯗꯣ ꯍꯥꯏꯔꯤꯕ ꯔꯦꯖꯤꯁꯇꯥꯔꯗꯣ ꯑꯩꯈꯣꯏꯅ ꯏꯟꯗꯦꯛꯁꯅꯤ ꯍꯥꯏꯅ ꯂꯧꯁꯦ, ꯑꯗꯨꯒ ꯏꯟꯗꯦꯛꯁꯇꯨꯒꯤ ꯃꯃꯤꯡꯗꯨꯅ ꯀ꯭ꯂꯥꯁ 8 ꯍꯥꯏꯅ ꯂꯧꯔꯁꯦꯕ, ꯌꯥꯏꯀꯣ? ꯑꯗꯨꯃꯥꯏꯅ ꯇꯧꯔꯒ ꯑꯩꯈꯣꯏꯅ ꯕꯣꯝꯕꯦ ꯁ꯭ꯇꯣꯛ ꯑꯦꯛꯁꯆꯦꯟꯖ ꯅꯠꯇ꯭ꯔꯒ ꯅꯦꯁꯅꯦꯜ ꯁ꯭ꯇꯣꯛ ꯑꯦꯛꯁꯆꯦꯟꯖꯁꯦ, ꯁꯤꯒꯤ ꯃꯅꯨꯡꯗꯁꯨ ꯏꯟꯗꯦꯛꯁ ꯂꯩꯔꯤꯕ꯫ ꯏꯟꯗꯦꯛꯁꯁꯦ ꯀꯔꯝ ꯀꯔꯝꯕ ꯏꯟꯗꯦꯛꯁꯅꯣ ꯍꯥꯏ ꯀꯥꯟꯗ, ꯅꯤꯐꯇꯤ ꯍꯥꯏꯕ ꯑꯃ ꯂꯩꯔꯦ, ꯑꯗꯨꯒ ꯁꯦꯟꯁꯦꯛꯁ ꯍꯥꯏꯕ ꯑꯃ ꯂꯩꯔꯦꯕ꯫ ꯕꯣꯝꯕꯦ ꯁ꯭ꯇꯣꯛ ꯑꯦꯛꯁꯆꯦꯟꯖꯁꯤꯅ ꯁꯦꯟꯁꯦꯛꯁꯅꯤ, ꯑꯗꯨꯒ ꯅꯦꯁꯅꯦꯜ ꯁ꯭ꯇꯣꯛ ꯑꯦꯛꯁꯆꯦꯟꯖꯁꯤꯅ ꯅꯤꯐꯇꯤꯅꯦꯕ ꯀꯣ꯫ ꯅꯤꯐꯇꯤ, ꯉꯁꯥꯏꯒꯤ ꯑꯩꯈꯣꯏ ꯀ꯭ꯂꯥꯁ 8ꯀꯤ ꯏꯟꯗꯦꯛꯁꯀꯤ ꯃꯅꯨꯡꯗꯨꯗꯗꯤ ꯀꯩꯀꯩ ꯌꯥꯎꯕꯅꯣ? ꯁ꯭ꯇꯨꯗꯦꯟ ꯃꯌꯥꯝꯒꯤ ꯃꯃꯤꯡ ꯌꯥꯎꯋꯦꯕ꯫ ꯍꯥꯏꯔꯤꯕꯁꯤꯒꯤ ꯅꯤꯐꯇꯤ ꯅꯠꯇ꯭ꯔꯒ ꯁꯦꯟꯁꯦꯛꯁ ꯍꯥꯏꯔꯤꯕ ꯏꯟꯗꯦꯛꯁꯁꯦ, ꯁꯤꯗꯗꯤ ꯀꯔꯤ ꯌꯥꯎꯒꯦ ꯍꯥꯏ ꯀꯥꯟꯗ, ꯀꯝꯄꯅꯤ ꯃꯌꯥꯝ ꯑꯃꯒꯤ ꯃꯃꯤꯡ ꯌꯥꯎꯔꯤꯕ, ꯌꯥꯅꯤꯀꯣ? ꯀꯝꯄꯅꯤ ꯃꯌꯥꯝ ꯑꯃꯒꯤ ꯃꯃꯤꯡ ꯌꯥꯎꯔꯤ꯫ ꯑꯗꯨꯅ ꯑꯩꯈꯣꯏꯅ ꯑꯦꯅꯤ ꯀꯝꯄꯅꯤ ꯑꯃ ꯁ꯭ꯇꯣꯛ ꯃꯥꯔꯀꯦꯠꯇ ꯂꯤꯁꯇꯦꯠ ꯇꯧꯖꯒꯦꯅ ꯂꯥꯛꯑꯒꯗꯤ ꯅꯤꯐꯇꯤ ꯅꯠꯇ꯭ꯔꯒ ꯁꯦꯟꯁꯦꯛꯁꯇ ꯀꯣ ꯔꯦꯖꯤꯁꯇꯥꯔ ꯇꯧꯒꯅꯦꯕꯀꯣ꯫ ꯑꯗꯨꯒ ꯅꯤꯐꯇꯤ ꯅꯠꯇ꯭ꯔꯒ ꯁꯦꯟꯁꯦꯛꯁꯇ ꯑꯩꯈꯣꯏ ꯔꯦꯖꯤꯁꯇꯥꯔ ꯇꯧꯒꯅꯤ꯫ ꯑꯗꯣ ꯅꯤꯐꯇꯤꯗ ꯇꯧꯕ ꯌꯥꯏ, ꯁꯦꯟꯁꯦꯛꯁꯇ ꯇꯧꯕ ꯌꯥꯏ, ꯅꯠꯇ꯭ꯔꯒ ꯑꯅꯤꯃꯛꯇ ꯇꯧꯕꯁꯨ ꯌꯥꯏꯀꯣ꯫ ꯀꯝꯄꯅꯤꯒꯤ ꯑꯣꯅꯔꯗꯨꯒꯤ ꯑꯄꯥꯝꯕꯅꯤ꯫ ꯁꯤꯗꯗꯤ ꯑꯅꯤꯃꯛꯇ ꯇꯧꯕ ꯌꯥꯏ, ꯅꯠꯇ꯭ꯔꯒ ꯑꯃꯈꯛꯇꯪꯗ ꯇꯧꯕ ꯌꯥꯏ ꯀꯣ꯫ ꯑꯗꯣ ꯅꯦꯛꯁꯇ ꯏꯟꯗꯦꯛꯁ ꯍꯥꯏꯁꯦ ꯀꯩꯅꯣ? ꯏꯟꯗꯦꯛꯁꯁꯦ ꯃꯥꯁꯦ ꯑꯩꯈꯣꯏꯗ ꯀꯌꯥꯝ ꯀꯥꯟꯅꯒꯦ? ꯏꯟꯗꯦꯛꯁꯁꯤꯅ ꯑꯩꯈꯣꯏꯒꯤ ꯏꯟꯗꯤꯌꯥꯒꯤ ꯏꯀꯅꯃꯤ ꯀꯣ, ꯑꯩꯈꯣꯏꯒꯤ ꯀꯟꯇ꯭ꯔꯤ ꯑꯃꯒꯤ ꯏꯀꯅꯃꯤꯒꯤ ꯒ꯭ꯔꯣꯠꯁꯦ, ꯁꯤꯁꯤꯁꯨ ꯏꯟꯗꯦꯛꯁꯁꯤꯗ ꯑꯩꯈꯣꯏ ꯌꯦꯡꯉꯦꯕ ꯀꯣ꯫ ꯀꯟꯇ꯭ꯔꯤ ꯑꯃꯒꯤ ꯏꯀꯅꯃꯤꯒꯤ ꯑꯦꯅꯥꯂꯥꯏꯁꯤꯁ ꯇꯧꯔꯛꯄ ꯃꯇꯝꯗ ꯍꯧꯖꯤꯛ ꯏꯟꯗꯦꯛꯁ ꯀꯗꯥꯏꯗ ꯂꯩꯔꯤꯒꯦ, ꯑꯞꯇ ꯂꯩꯔꯤꯕ꯭ꯔꯥ, ꯗꯥꯎꯟꯗ ꯂꯩꯔꯤꯕ꯭ꯔꯥ ꯀꯣ, 1 ꯌꯔꯁꯤꯗ ꯀꯗꯥꯏꯐꯥꯎ ꯆꯠꯂꯤꯕ ꯀꯣ, ꯂꯥꯁ 2-3 ꯌꯔꯁꯇꯒꯤ ꯍꯧꯖꯤꯛꯐꯥꯎ ꯀꯗꯥꯏꯗ ꯂꯩꯔꯤꯕ, ꯁꯨꯝꯕ ꯃꯌꯥꯝ ꯑꯦꯅꯥꯂꯥꯏꯁꯤꯁ ꯇꯧꯋꯦꯀꯣ꯫ ꯑꯗꯨ ꯏꯟꯗꯦꯛꯁꯁꯦ ꯑꯩꯈꯣꯏꯅ ꯁ꯭ꯇꯣꯛ ꯃꯥꯔꯀꯦꯠꯁꯦ ꯏꯆꯝ ꯆꯝꯅ ꯍꯦꯛꯇ ꯈꯟꯕ ꯌꯥꯗꯦꯀꯣ꯫ ꯌꯥꯝꯅ ꯄꯨꯔꯥ ꯀꯩꯅꯣꯒꯤ ꯑꯣꯏꯅ ꯀꯟꯇ꯭ꯔꯤ ꯑꯃꯒꯤ ꯀꯣ, ꯃꯌꯥꯝ ꯑꯃ, ꯍꯥꯏꯗꯤ ꯏꯀꯅꯃꯤꯗ ꯌꯥꯝꯅ ꯔꯤꯂꯦꯇꯦꯠ ꯑꯣꯏꯕ ꯑꯗꯨꯒꯨꯝꯕ ꯄꯥꯔꯠ ꯑꯃꯅꯤꯀꯣ, ꯕꯣꯗꯤ ꯑꯃꯅꯤ ꯍꯥꯏꯅ ꯂꯧꯔꯁꯨ ꯌꯥꯏ꯫ ꯑꯗꯣ ꯉꯁꯥꯏ ꯑꯩꯈꯣꯏꯅ ꯀꯣ, ꯃꯃꯥꯡꯗ ꯑꯩꯈꯣꯏꯅ ꯀꯝꯄꯅꯤꯒꯤ ꯁꯤꯌꯥꯔꯁꯦ ꯂꯩꯁꯤꯜꯂꯒ ꯊꯝꯃꯀꯥꯟꯗ ꯀꯗꯥꯏꯗ ꯊꯝꯗꯣꯏꯅꯣ ꯍꯥꯏꯕ ꯑꯃ ꯂꯥꯛꯈ꯭ꯔꯦ ꯅꯠꯇ꯭ꯔꯥ? ꯑꯩꯅ ꯗꯤꯃꯦꯠ ꯍꯥꯏꯕ ꯑꯃꯁꯨ ꯍꯥꯏꯐꯦꯠ ꯄꯟꯈ꯭ꯔꯦ ꯀꯣ꯫ ꯑꯗꯨ ꯗꯤꯃꯦꯠꯁꯦ ꯀꯩꯅꯣ ꯌꯦꯡꯁꯤꯀꯣ ꯍꯥꯏꯐꯦꯠꯇꯪ꯫ ꯗꯤꯃꯦꯠꯁꯦ ꯀꯩꯅꯣ ꯍꯥꯏꯔꯒꯗꯤ, ꯗꯤꯃꯦꯠꯁꯦ ꯑꯩꯈꯣꯏ ꯑꯦꯀꯥꯎꯟ ꯑꯃ ꯑꯣꯏꯗꯣꯏꯅꯦꯕ, ꯕꯦꯡ ꯑꯦꯀꯥꯎꯟꯒꯨꯝꯕ꯫ ꯕꯦꯡ ꯑꯦꯀꯥꯎꯟꯗꯗꯤ ꯑꯩꯈꯣꯏꯅ ꯀꯔꯤ ꯊꯝꯃꯤ? ꯄꯩꯁꯥ ꯊꯝꯃꯤ꯫ ꯗꯤꯃꯦꯠ ꯑꯦꯀꯥꯎꯟꯗꯗꯤ ꯑꯩꯈꯣꯏꯅ ꯀꯔꯤ ꯊꯝꯗꯣꯏꯅꯣ? ꯀꯝꯄꯅꯤꯒꯤ ꯁꯤꯌꯥꯔꯁꯤꯡꯁꯦ ꯂꯩꯁꯤꯜꯂꯒ ꯑꯗꯨꯗ ꯊꯝꯗꯣꯏꯅꯦꯕ꯫ ꯌꯥꯅꯤꯀꯣ? ꯗꯤꯐꯔꯦꯟꯠ꯫ ꯗꯤꯃꯦꯠ ꯑꯦꯀꯥꯎꯟꯗꯗꯤ ꯑꯩꯈꯣꯏꯅ ꯊꯝꯗꯣꯏꯁꯦ ꯀꯔꯤꯅꯣ? ꯀꯝꯄꯅꯤꯒꯤ ꯁꯤꯌꯥꯔꯁꯤꯡꯁꯦ ꯂꯩꯁꯤꯜꯂꯒ ꯊꯝꯗꯣꯏꯅꯦ, ꯑꯗꯨꯒ ꯑꯩꯅ ꯌꯣꯟꯅꯤꯡꯕ ꯃꯇꯝꯗ ꯌꯣꯟꯕ ꯌꯥꯔꯛꯇꯣꯏꯅꯦꯕ꯫ ꯑꯗꯨꯗꯤ ꯑꯩ ꯗꯤꯃꯦꯠ ꯑꯦꯀꯥꯎꯟ ꯑꯩꯒꯤ ꯂꯩꯕ꯭ꯔꯥ ꯍꯪꯉꯒꯗꯤ, ꯑꯩ ꯗꯤꯃꯦꯠ ꯑꯦꯀꯥꯎꯟ ꯂꯩꯇꯦ, ꯑꯩ ꯗꯤꯃꯦꯠ ꯑꯦꯀꯥꯎꯟ ꯑꯃ ꯑꯣꯄꯟ ꯇꯧꯕ ꯗꯔꯀꯥꯔ ꯑꯣꯏꯀꯣ꯫ ꯑꯗꯨꯕꯨ ꯍꯧꯖꯤꯛꯀꯤ ꯃꯇꯝꯁꯤꯗ ꯕꯦꯡ ꯑꯦꯀꯥꯎꯟꯁꯤꯡꯁꯦ, ꯁꯤꯗ ꯗꯤꯃꯦꯠ ꯑꯦꯀꯥꯎꯟ ꯑꯌꯥꯝꯕꯅ ꯂꯣꯏꯅ ꯌꯥꯎꯋꯦꯕ꯫ ꯅꯪꯅ ꯅꯦꯠ ꯕꯦꯡꯀꯤꯡ ꯂꯩꯔꯒꯗꯤ ꯅꯪꯒꯤ ꯑꯦꯅꯤ ꯕꯦꯡ ꯑꯦꯀꯥꯎꯟꯗꯨꯗ ꯆꯪꯁꯤꯜꯂꯀꯥꯟꯗ ꯗꯤꯃꯦꯠ ꯑꯦꯀꯥꯎꯟ ꯌꯥꯎꯔꯝꯒꯅꯤ꯫ ꯗꯤꯃꯦꯠ ꯑꯦꯀꯥꯎꯟꯗꯨꯗ ꯅꯪ ꯀꯝꯄꯅꯤ ꯁꯤꯌꯔꯁ ꯂꯩꯔꯒ ꯊꯝꯕ ꯌꯥꯕꯒꯤ ꯈꯨꯗꯣꯡꯆꯥꯕ ꯂꯩꯌꯦꯕ꯫ ꯕꯠ ꯀꯣ, ꯅꯪ ꯇ꯭ꯔꯦꯗ ꯇꯧꯕꯗꯤ ꯌꯥꯔꯣꯏꯕ꯫ ꯇ꯭ꯔꯦꯗꯤꯡ ꯄ꯭ꯂꯦꯠꯐꯣꯝꯗꯤ ꯌꯥꯎꯗꯦꯕꯀꯣ ꯕꯦꯡ ꯑꯦꯀꯥꯎꯟꯁꯤꯡꯁꯤꯗ꯫ ꯑꯗꯨꯅ ꯑꯩꯈꯣꯏꯅ ꯄꯥꯝꯃꯤꯁꯦ ꯀꯩꯅꯣ? ꯀꯝꯄꯅꯤꯒꯤ ꯁꯤꯌꯔꯁꯦ ꯂꯩꯁꯤꯜꯂꯒ ꯊꯝꯕꯁꯨ ꯄꯥꯝꯃꯤ, ꯑꯗꯨꯒ ꯇ꯭ꯔꯦꯗꯤꯡ ꯇꯧꯕꯁꯨ ꯄꯥꯝꯃꯦꯕ꯫ ꯇ꯭ꯔꯦꯗꯤꯡ ꯇꯧꯕ ꯃꯤꯟꯁ ꯅꯣꯡꯃꯒꯤ ꯅꯠꯇ꯭ꯔꯒ ꯍꯞꯇꯥ ꯑꯃꯒꯤ ꯅꯠꯇ꯭ꯔꯒ ꯊꯥ ꯑꯃꯒꯤ, ꯊꯥꯈꯥꯏ ꯑꯃꯒꯤ, ꯆꯍꯤ ꯑꯃꯒꯤꯀꯣ, ꯑꯩꯅ ꯄ꯭ꯔꯣꯐꯤꯠ ꯈꯔ ꯈꯔ ꯑꯔꯟ ꯇꯧꯅꯤꯡꯕ ꯀꯣ, ꯑꯗꯨꯃꯥꯏꯅ ꯇ꯭ꯔꯦꯗ ꯇꯧꯕ ꯌꯥꯕ ꯃꯐꯝ ꯑꯃꯁꯨ ꯑꯩꯉꯣꯟꯗ ꯄꯥꯝꯃꯦꯕꯀꯣ꯫ ꯑꯗꯨꯅ ꯉꯁꯥꯏꯒꯤ ꯁꯤꯒꯤ ꯇ꯭ꯔꯦꯠ ꯇꯧꯕ ꯌꯥꯕ ꯃꯐꯝꯁꯦ ꯊꯤꯔꯀꯥꯟꯁꯤꯗ ꯀꯩꯗꯧꯒꯦ ꯍꯥꯏ ꯀꯥꯟꯗ ꯉꯁꯥꯏꯒꯤ ꯁ꯭ꯇꯣꯛ ꯕ꯭ꯔꯣꯀꯔ ꯍꯥꯏꯕ ꯑꯃ ꯊꯣꯛꯂꯛꯑꯦꯕ꯫ ꯁ꯭ꯇꯣꯛ ꯕ꯭ꯔꯣꯀꯔ ꯅꯠꯇ꯭ꯔꯒ ꯀꯣ ꯁꯕ ꯕ꯭ꯔꯣꯀꯔ ꯍꯥꯏꯅ꯫ ꯍꯥꯏꯔꯤꯕ ꯁ꯭ꯇꯣꯛ ꯕ꯭ꯔꯣꯀꯔ ꯅꯠꯇ꯭ꯔꯒ ꯁꯕ ꯕ꯭ꯔꯣꯀꯔꯁꯤꯡꯁꯦ ꯁꯦꯕꯤꯗ ꯔꯦꯖꯤꯁꯇꯥꯔ ꯇꯧꯕ ꯑꯣꯏꯒꯗꯧꯕꯅꯤꯀꯣ꯫ ꯁ꯭ꯇꯣꯛ ꯕ꯭ꯔꯣꯀꯔ ꯅꯠꯇ꯭ꯔꯒ ꯑꯩꯈꯣꯏꯒꯤ ꯀꯩꯅꯣꯁꯤꯡꯁꯦ ꯑꯩꯈꯣꯏ ꯁꯦꯕꯤꯗ ꯔꯦꯖꯤꯁꯇꯥꯔ ꯇꯧꯕ ꯀꯩꯅꯣꯁꯦ ꯑꯣꯏꯒꯗꯧꯕꯅꯤ ꯀꯣ꯫ ꯑꯗꯨ ꯍꯥꯏꯔꯤꯕ ꯁ꯭ꯇꯣꯛ ꯕ꯭ꯔꯣꯀꯔꯁꯤꯅ ꯑꯩꯈꯣꯏꯗ ꯍꯥꯏꯔꯤꯁꯦ ꯀꯩꯅꯣ? ꯑꯁꯤꯗ ꯑꯩꯈꯣꯏꯗ ꯂꯥꯛꯑꯣ, ꯑꯗꯨꯒ ꯅꯪꯒꯤ ꯑꯦꯀꯥꯎꯟ ꯑꯃ ꯑꯣꯄꯟ, ꯅꯪ ꯁꯤꯗ ꯔꯦꯖꯤꯁꯇꯥꯔ ꯇꯧꯔꯣ, ꯅꯪꯒꯤ ꯗꯣꯀꯨꯃꯦꯟ ꯂꯣꯏꯅ ꯁꯕꯃꯤꯠ ꯇꯧꯔꯣ ꯗꯔꯀꯥꯔ ꯑꯣꯏꯕ ꯃꯈꯩ꯫ ꯑꯗꯨꯒ ꯑꯩꯈꯣꯏꯅ ꯅꯪꯒꯤ ꯗꯣꯀꯨꯃꯦꯟꯁꯤꯡꯁꯦ ꯔꯤꯚ꯭ꯌꯨ ꯇꯧꯔꯕ ꯃꯇꯨꯡꯗ ꯅꯪ ꯑꯣꯀꯦ ꯑꯣꯏꯔꯒꯗꯤ ꯅꯉꯣꯟꯗ ꯌꯨꯖꯔ ꯅꯦꯝ ꯑꯦꯟ ꯄꯥꯁꯋꯥꯔꯗ ꯄꯤꯔꯛꯀꯅꯤ꯫ ꯍꯥꯏꯔꯤꯕ ꯌꯨꯖꯔ ꯅꯦꯝ ꯄꯥꯁꯋꯥꯔꯗꯇꯨ ꯁꯤꯖꯤꯟꯅꯔꯒ ꯀꯣ ꯑꯩꯈꯣꯏꯒꯤ ꯅꯉꯣꯟꯗ ꯇ꯭ꯔꯦꯗꯤꯡ ꯑꯦꯀꯥꯎꯟ ꯑꯃ ꯐꯪꯒꯅꯤ ꯍꯥꯏꯕꯅꯦꯕ ꯀꯣ꯫ ꯇ꯭ꯔꯦꯗꯤꯡ ꯑꯦꯀꯥꯎꯟ ꯑꯃ ꯐꯪꯒꯅꯤ꯫ ꯇ꯭ꯔꯦꯗꯤꯡ ꯑꯦꯀꯥꯎꯟꯁꯤ ꯆꯪꯁꯤꯜꯂꯀꯥꯟꯗ ꯅꯪꯒꯤ ꯗꯤꯃꯦꯠ ꯑꯦꯀꯥꯎꯟꯗꯨꯗ ꯌꯥꯎꯔꯅꯤ, ꯄ꯭ꯂꯁꯇ ꯇ꯭ꯔꯦꯠ ꯇꯧꯕ ꯌꯥꯕ ꯄ꯭ꯂꯦꯠꯐꯣꯝꯗꯨꯁꯨ ꯌꯥꯎꯔꯅꯦꯕ꯫ ꯌꯥꯏꯀꯣ? ꯑꯣꯀꯦ꯫ ꯑꯗꯨ ꯅꯪ ꯉꯁꯥꯏꯒꯤ ꯁꯤꯗ ꯑꯃꯨꯛ ꯂꯥꯛꯏꯁꯦ, ꯉꯁꯥꯏꯒꯤ ꯑꯩꯈꯣꯏꯒꯤ ꯗꯤꯃꯦꯠ ꯑꯦꯀꯥꯎꯟ꯫ ꯗꯤꯃꯦꯠ ꯑꯦꯀꯥꯎꯟ ꯍꯥꯏ ꯀꯥꯟꯗ ꯗꯤꯄꯣꯖꯤꯇꯣꯔꯤ ꯄꯥꯔꯇꯤꯁꯤꯄꯦꯟ ꯍꯥꯏꯕ ꯑꯃꯁꯨ ꯊꯣꯛꯂꯛꯑꯦꯕꯀꯣ꯫ ꯑꯣꯀꯦ꯫ ꯑꯩꯈꯣꯏꯅ ꯑꯦꯀꯥꯎꯟꯁꯦ ꯑꯣꯄꯟ ꯇꯧꯔꯦ꯫ ꯗꯤꯃꯦꯠ ꯑꯦꯀꯥꯎꯟꯁꯤꯗ ꯑꯩ ꯀꯩꯅꯣ ꯊꯝꯃꯛꯇꯣꯏꯅꯤ꯫ ꯑꯗꯩꯗꯤ ꯇ꯭ꯔꯦꯗꯤꯡ ꯑꯦꯀꯥꯎꯟꯁꯤꯗꯁꯨ ꯄꯩꯁꯥꯁꯨ ꯀꯩꯅꯣꯁꯨ ꯑꯩꯈꯣꯏ ꯑꯩꯅ ꯇ꯭ꯔꯦꯠ ꯇꯧꯗꯣꯏꯕ ꯄꯩꯁꯥ ꯅꯨꯡꯁꯥ ꯂꯣꯏꯅ ꯍꯥꯞꯆꯤꯜꯂꯛꯇꯣꯏꯅꯤ ꯀꯣ꯫ ꯍꯥꯏꯔꯤꯕ ꯁꯤꯒꯤ ꯇ꯭ꯔꯦꯗꯤꯡ ꯑꯦꯀꯥꯎꯟꯁꯦ ꯅꯪꯅ ꯑꯣꯄꯟ ꯇꯧꯒꯦ ꯍꯥꯏꯔꯒꯗꯤ ꯅꯪꯒꯤ ꯗꯔꯀꯥꯔ ꯑꯣꯏꯕ ꯗꯣꯀꯨꯃꯦꯟꯁꯦ ꯀꯔꯤ ꯀꯔꯤꯅꯣ ꯍꯥꯏꯔ ꯀꯥꯟꯁꯤꯗ, ꯐꯥꯔꯁ ꯋꯥꯟꯗ ꯀꯣ, ꯕꯦꯡ ꯑꯦꯀꯥꯎꯟ ꯀꯣ, ꯑꯩꯒꯤ ꯕꯦꯡ ꯂꯩ ꯍꯥꯏꯕꯒꯤ ꯕꯦꯡ ꯑꯦꯀꯥꯎꯟꯒꯤ ꯄ꯭ꯔꯨꯐ ꯑꯃ ꯗꯔꯀꯥꯔ ꯑꯣꯏꯔꯦ, ꯄꯦꯟ ꯀꯥꯔꯗ ꯗꯔꯀꯥꯔ ꯑꯣꯏꯔꯦ, ꯑꯥꯙꯥꯔ ꯀꯥꯔꯗ ꯗꯔꯀꯥꯔ ꯑꯣꯏꯔꯦ꯫ ꯑꯥꯙꯥꯔ ꯀꯥꯔꯗꯁꯦ ꯑꯩꯒꯤ ꯐꯣꯟ ꯅꯝꯕꯔ ꯑꯃꯒ ꯂꯤꯡ ꯇꯧꯕ ꯑꯣꯏꯒꯗꯕꯅꯤ꯫ ꯀꯔꯤꯒꯤꯅꯣ ꯍꯥꯏꯗꯤ ꯑꯥꯙꯥꯔ ꯀꯥꯔꯗ ꯚꯦꯔꯤꯐꯤꯀꯦꯁꯟ ꯇꯧꯔꯛꯄ ꯃꯇꯝꯗ OTP ꯗꯔꯀꯥꯔ ꯑꯣꯏꯀꯣ꯫ ꯍꯥꯏꯔꯤꯕ OTPꯗꯣ ꯐꯣꯟ ꯅꯝꯕꯔꯗꯨꯗ ꯂꯥꯛꯀꯅꯤ꯫ ꯐꯣꯟ ꯅꯝꯕꯔꯗꯨꯗꯒꯤ ꯑꯩꯈꯣꯏꯅ OTPꯗꯣ ꯂꯧꯔꯒ ꯁꯣꯝꯗ ꯚꯦꯔꯤꯐꯥꯏ ꯇꯧꯔꯛꯇꯣꯏꯅꯤꯀꯣ꯫ ꯑꯣꯀꯦ꯫ ꯍꯥꯟꯅ ꯄꯥꯁꯄꯣꯔꯠ ꯁꯥꯏꯖ ꯐꯣꯇꯣ ꯆꯪꯉꯝꯃꯤ, ꯍꯧꯖꯤꯛꯇꯤ ꯆꯪꯗ꯭ꯔꯦꯀꯣ꯫ ꯄꯥꯁꯄꯣꯔꯠ ꯁꯥꯏꯖ ꯐꯣꯇꯣꯒꯤ ꯃꯍꯨꯠꯇ ꯍꯧꯖꯤꯛꯇꯤ ꯚꯤꯗꯤꯑꯣ KYC ꯑꯣꯏꯅ ꯇꯧꯈ꯭ꯔꯦꯀꯣ꯫ ꯍꯥꯏꯔꯤꯕ ꯃꯌꯥꯝꯁꯦ ꯇꯧꯔꯀꯥꯟꯗ ꯑꯩꯉꯣꯟꯗ ꯀ꯭ꯂꯥꯏꯟ ID ꯐꯪꯒꯅꯤ꯫ ꯀ꯭ꯂꯥꯏꯟ IDꯁꯤ ꯂꯧꯔꯒ ꯑꯩ ꯄꯥꯁꯋꯥꯔꯗ ꯁꯦꯝꯕ ꯌꯥꯔꯅꯤ꯫ ꯄꯥꯁꯋꯥꯔꯗ ꯁꯦꯝꯃꯕ ꯃꯇꯨꯡꯗ ꯑꯩ ꯂꯣꯒꯏꯟ ꯇꯧꯕ ꯌꯥꯔꯅꯤ ꯀꯣ꯫ ꯁꯤꯗ ꯃꯌꯥꯝꯗ ꯑꯩꯅ ꯔꯤꯀ꯭ꯋꯦꯁ ꯑꯃꯈꯛꯇꯪ ꯇꯧꯅꯤꯡꯕꯅ, ꯍꯥꯏꯔꯤꯕ ꯑꯦꯀꯥꯎꯟꯁꯦ ꯀꯣ, ꯑꯩꯈꯣꯏꯒꯤ ꯁꯤꯒꯤ ETL School of Finance, ETL School of Financeꯁꯦ ꯀꯩꯅꯣꯒ, ꯑꯩꯈꯣꯏꯒꯤ ꯖꯦꯔꯣꯗꯥꯒ꯫ ꯖꯦꯔꯣꯗꯥꯁꯤ ꯑꯩꯈꯣꯏ ꯁ꯭ꯇꯣꯛ ꯕ꯭ꯔꯣꯀꯔꯅꯤ꯫ ꯍꯥꯏꯔꯤꯕ ꯖꯦꯔꯣꯗꯥꯁꯤꯒ ꯄꯥꯔꯠꯅꯔ ꯑꯣꯏꯀꯣ꯫ ꯖꯦꯔꯣꯗꯥꯁꯤꯒ ꯄꯥꯔꯠꯅꯔ ꯑꯣꯏ꯫ ꯑꯗꯨꯅ ꯃꯌꯥꯝꯅ ꯑꯦꯀꯥꯎꯟ ꯑꯣꯄꯟ ꯇꯧꯕꯁꯤ ꯑꯩꯈꯣꯏ ꯏꯇꯦꯜ ꯁ꯭ꯀꯨꯜ ꯑꯣꯐ ꯐꯥꯏꯅꯥꯟꯁꯁꯤꯒꯤ ꯃꯈꯥꯗ ꯑꯣꯄꯟ ꯇꯧꯕꯤꯌꯨ ꯀꯣ꯫ ꯍꯥꯏꯗꯤ ꯏꯇꯦꯜ ꯁ꯭ꯀꯨꯜ ꯑꯣꯐ ꯐꯥꯏꯅꯥꯟꯁꯇꯁꯨ ꯁꯞꯄꯣꯔꯠ ꯇꯧꯕꯤꯌꯨꯀꯣ, ꯍꯥꯏꯗꯤ ꯍꯦꯜꯞ ꯇꯧꯕ ꯑꯣꯏꯅ ꯀꯣ꯫ ꯑꯗꯨꯒ ꯑꯦꯀꯥꯎꯟ ꯑꯣꯄꯟ ꯇꯧꯕꯒꯤ ꯂꯤꯡꯛ ꯀꯣ, ꯑꯦꯀꯥꯎꯟ ꯑꯣꯄꯟ ꯇꯧꯕꯒꯤ ꯂꯤꯡꯛ ꯀꯗꯥꯏꯗ ꯆꯪꯉꯒ ꯑꯣꯄꯟ ꯇꯧꯗꯣꯏꯅꯣ ꯍꯥꯏꯔꯒꯁꯨ ꯑꯩꯒꯤ ꯁꯤꯒꯤ ꯚꯤꯗꯤꯑꯣꯁꯤꯒꯤ ꯃꯈꯥ ꯗꯤꯁꯀ꯭ꯔꯤꯞꯁꯟꯁꯤꯗ ꯑꯦꯀꯥꯎꯟ ꯑꯣꯄꯟ ꯇꯧꯕꯒꯤ ꯂꯤꯡꯛ ꯌꯥꯎꯔꯤꯕꯅꯤꯀꯣ꯫ ꯑꯗꯨꯗ ꯆꯪꯁꯤꯜꯂꯒ ꯑꯣꯄꯟ ꯇꯧꯕꯤꯌꯣ ꯀꯣ꯫ ꯑꯗꯨꯒ ꯀ꯭ꯂꯥꯁ ꯑꯩꯈꯣꯏꯅ ꯕꯦꯁꯤꯛ ꯀ꯭ꯂꯥꯁ ꯈꯛꯇ ꯅꯠꯇꯦ, ꯕꯦꯁꯤꯛꯇꯒꯤ ꯀꯣ, ꯕꯦꯁꯤꯛ ꯇꯨ ꯑꯦꯗꯚꯥꯟꯁ ꯀ꯭ꯂꯥꯁ ꯄꯨꯂꯞ ꯐꯨꯜ ꯑꯩꯈꯣꯏ ꯀ꯭ꯂꯥꯁ ꯄꯤꯖꯔꯤꯀꯣ꯫ ꯑꯗꯣ ꯍꯧꯖꯤꯛ ꯇꯧꯔꯤꯕ ꯀ꯭ꯂꯥꯁꯁꯤꯁꯨ ꯍꯣꯔꯦꯟ ꯏꯚꯤꯅꯤꯡꯗ ꯑꯩꯈꯣꯏ ꯗꯤꯁꯀꯁꯟ ꯇꯧꯃꯤꯟꯅꯅꯤ, ꯑꯗꯨꯒ ꯍꯣꯔꯦꯟ ꯑꯩꯈꯣꯏ ꯄꯨꯡ 9ꯗ ꯂꯥꯏꯚ ꯇ꯭ꯔꯦꯗꯤꯡ ꯀꯣ, ꯒ꯭ꯔꯨꯞ ꯑꯣꯏꯅ ꯑꯩꯈꯣꯏ ꯇ꯭ꯔꯦꯗ ꯇꯧꯋꯦ꯫ ꯑꯗꯨꯋꯥꯏ ꯃꯇꯝꯗꯁꯨ ꯉꯁꯥꯏꯒꯤ ꯁꯤꯗ ꯑꯩꯈꯣꯏꯅ ꯀ꯭ꯂꯥꯁꯇ ꯇꯧꯔꯤꯁꯤꯡꯁꯦ ꯌꯨꯇꯨꯕꯇ ꯀꯣꯏꯁꯟ ꯑꯟꯁꯔ ꯍꯪꯕ ꯅꯨꯡꯉꯥꯏꯇꯦ ꯍꯥꯏꯔꯒꯁꯨ ꯍꯥꯏꯔꯤꯕ ꯄꯨꯡ 9ꯒꯤ ꯃꯇꯝꯗꯣ ꯑꯗꯨꯗ ꯆꯪꯁꯤꯜꯂꯒ ꯍꯪꯕꯤꯔꯛꯑꯣ, ꯅꯠꯇ꯭ꯔꯒꯅ ꯅꯨꯃꯤꯗꯥꯡꯗ ꯄꯨꯡ 7:30 ꯅꯠꯇ꯭ꯔꯒ 8:30ꯒꯤ ꯀ꯭ꯂꯥꯁꯁꯤꯡꯗꯨꯗ ꯆꯪꯉꯒ ꯑꯗꯨꯝ ꯑꯩꯈꯣꯏ ꯀꯣꯏꯁꯟ ꯍꯪꯕꯤꯔꯛꯄ ꯌꯥꯅꯤꯀꯣ꯫ ꯑꯗꯣ ꯉꯁꯥꯏ ꯑꯩꯈꯣꯏ ꯗꯤꯃꯦꯠ ꯑꯦꯀꯥꯎꯟ ꯑꯣꯄꯟ ꯇꯧꯔꯛꯄꯁꯤ ꯀꯥꯟꯅꯕꯁꯤ ꯀꯔꯤꯅꯣ ꯍꯥꯏ ꯀꯥꯟꯗ, ꯍꯥꯟꯅ ꯑꯩꯈꯣꯏꯅ ꯗꯤꯃꯦꯠ ꯑꯦꯀꯥꯎꯟꯁꯦ ꯂꯩꯇ꯭ꯔꯤꯉꯩ ꯃꯇꯝꯗꯗꯤ ꯀꯩꯗꯧꯔꯝꯒꯦ ꯍꯥꯏ ꯀꯥꯟꯗ, ꯑꯩꯈꯣꯏꯒꯤ ꯀꯩꯅꯣꯁꯦ, ꯑꯩꯅ ꯀꯝꯄꯅꯤ ꯑꯃꯒꯤ ꯁꯤꯌꯥꯔꯁꯦ ꯂꯧꯔꯦ꯫ ꯂꯧꯔꯤꯕ ꯁꯤꯌꯥꯔꯁꯦ ꯁꯤꯁꯦ ꯄꯦꯄꯔꯗ ꯑꯣꯏꯅ ꯄꯤꯔꯛꯑꯝꯃꯦꯕ, ꯅꯪꯒꯤ ꯀꯝꯄꯅꯤꯁꯤꯗ ꯁꯤꯌꯥꯔꯁꯤ ꯁꯤ ꯂꯩꯔꯦ ꯍꯥꯏꯅ꯫ ꯍꯥꯏꯗꯤ ꯑꯩꯒꯤ ꯂꯧ ꯑꯃ ꯂꯩꯔꯀꯥꯟꯗ ꯑꯩꯒꯤ ꯏꯪꯈꯣꯜꯒꯤ ꯄꯇꯥꯅꯦ ꯍꯥꯏꯅ ꯇꯧꯔꯒ ꯆꯦ ꯑꯃ ꯑꯩꯈꯣꯏ ꯌꯨꯝꯗ ꯊꯝꯕꯗꯣ, ꯑꯗꯨꯒꯤ ꯇꯥꯏꯞꯇ ꯀꯣ꯫ ꯑꯗꯨꯅ ꯃꯌꯥꯝꯅ ꯐ꯭ꯔꯣꯗ ꯇꯧꯕꯤꯕ, ꯆꯤꯠ ꯇꯧꯕꯤꯕ ꯃꯌꯥꯝ ꯑꯃ ꯇꯧꯔꯝꯃꯦꯕ ꯁ꯭ꯋꯥꯏ ꯃꯇꯝꯁꯤꯗ ꯀꯣ꯫ ꯑꯗꯣ ꯗꯤꯃꯦꯠ ꯑꯦꯀꯥꯎꯟꯁꯦ ꯂꯥꯛꯄꯗꯩꯗꯤ ꯁꯤꯃ ꯄꯨꯂꯞ ꯁ꯭ꯇꯣꯞ ꯇꯧꯈ꯭ꯔꯦꯀꯣ꯫ ꯀꯅꯥꯝꯇ ꯐ꯭ꯔꯣꯗ ꯇꯧꯗ꯭ꯔꯦ, ꯀꯅꯥꯝꯇꯅ ꯆꯤꯠ ꯇꯧꯗ꯭ꯔꯦ꯫ ꯀꯔꯤꯒꯤꯅꯣ? ꯑꯩꯅ ꯑꯩꯒꯤ ꯑꯦꯀꯥꯎꯟꯗꯨꯒꯤ ꯃꯅꯨꯡꯗ ꯆꯪꯉꯒ ꯑꯩꯅ ꯑꯄꯥꯝꯕ ꯁꯤꯌꯥꯔꯁꯇꯨ ꯂꯩꯁꯤꯜꯂꯒ ꯑꯩꯒꯤ ꯗꯤꯃꯦꯠ ꯑꯦꯀꯥꯎꯟꯗ ꯊꯝꯖꯕꯅꯦꯕ꯫ ꯍꯥꯏꯗꯤ ꯄꯣꯁ ꯑꯣꯐꯤꯁꯇꯒꯤ ꯑꯩꯉꯣꯟꯗ ꯆꯦ ꯂꯥꯛꯇꯧꯕ ꯈꯣꯠꯇꯧꯕ ꯀꯩꯝꯇ ꯂꯩꯇ꯭ꯔꯦꯕ꯫ ꯌꯥꯏꯀꯣ? ꯑꯣꯀꯦ꯫ ꯗꯤꯃꯦꯠ ꯑꯦꯀꯥꯎꯟꯒꯤ ꯃꯇꯥꯡꯁꯤꯗ ꯗꯤꯄꯣꯖꯤꯇꯔꯤ ꯄꯥꯔꯇꯤꯁꯤꯄꯦꯟ ꯍꯥꯏꯔꯦ ꯅꯠꯇ꯭ꯔꯥ? ꯁꯤꯁꯤꯗ ꯉꯁꯥꯏ ꯑꯩꯈꯣꯏꯒꯤ ꯑꯅꯤ ꯊꯣꯛꯅ ꯂꯥꯛꯑꯦ꯫ NSDL ꯀꯣ, National Security Depository Limited, Central Depository Service Limited꯫ ꯍꯥꯏꯔꯤꯕ ꯑꯅꯤꯁꯦ ꯀꯅꯥ ꯀꯅꯥ ꯀꯔꯤ ꯀꯔꯤꯅꯣ ꯍꯥꯏꯔꯒꯗꯤ, ꯉꯁꯥꯏꯒꯤ ꯅꯦꯁꯅꯦꯜ ꯁ꯭ꯇꯣꯛ ꯑꯦꯛꯁꯆꯦꯟꯖꯁꯤ ꯗꯤꯃꯦꯠꯀꯤ ꯀꯣ, ꯑꯩꯈꯣꯏꯒꯤ ꯂꯥꯛꯏꯕ ꯃꯌꯥꯝꯗꯣ ꯁꯤꯒꯤ NSDL ꯁꯤꯒꯤ ꯃꯈꯥꯗꯅꯦꯕꯀꯣ꯫ ꯑꯗꯨꯒ BSEꯒꯤ ꯃꯈꯥꯗ ꯂꯥꯛꯏꯕ ꯗꯤꯃꯦꯠꯁꯤꯡꯁꯤꯅ CDSL ꯁꯤꯒꯤ ꯃꯈꯥꯗꯅꯦꯕ ꯀꯣ꯫ ꯑꯗꯣ ꯑꯩꯈꯣꯏꯅ ꯍꯣꯔꯦꯟ ꯅꯈꯣꯏꯅ ꯖꯦꯔꯣꯗꯥꯗ ꯑꯩꯒꯤ ꯑꯦꯀꯥꯎꯟ ꯑꯣꯄꯟ ꯇꯧꯔꯛꯄ ꯃꯇꯝꯗ NSDL or CD ꯀꯣ, SLꯗ ꯑꯩꯈꯣꯏꯒꯤ ꯑꯥꯙꯥꯔ ꯀꯥꯔꯗ ꯅꯝꯕꯔ ꯍꯥꯞꯆꯤꯜꯂꯒ ꯀꯣ, ꯑꯥꯙꯥꯔ ꯀꯥꯔꯗꯇꯨ ꯚꯦꯔꯤꯐꯥꯏ ꯇꯧꯕꯒꯤ ꯂꯥꯛꯀꯅꯤ, ꯆꯨꯝꯕ꯭ꯔꯥ ꯂꯥꯟꯕ꯭ꯔꯥ ꯌꯦꯡꯕꯒꯤꯀꯣ꯫ ꯁꯨꯃꯥꯏꯅ ꯇꯧꯔꯒ ꯑꯩꯈꯣꯏꯅ ꯁ꯭ꯇꯣꯛ ꯕ꯭ꯔꯣꯀꯔꯁꯦ ꯌꯥꯝꯅ ꯏꯝꯄꯣꯔꯇꯦꯟ ꯑꯣꯏ ꯀꯣ꯫ ꯁ꯭ꯇꯣꯛ ꯕ꯭ꯔꯣꯀꯔꯗ ꯆꯪꯁꯤꯜꯂꯒ ꯑꯩꯈꯣꯏ ꯑꯩꯒꯤ ꯇ꯭ꯔꯦꯗ ꯇꯧꯅꯅꯕ ꯑꯦꯀꯥꯎꯟ ꯑꯃ ꯍꯥꯡꯕꯁꯤ ꯌꯥꯝꯅ ꯗꯔꯀꯥꯔ ꯑꯣꯏꯀꯣ꯫ ꯑꯗꯣ ꯑꯦꯀꯥꯎꯟꯗꯣ ꯍꯥꯡꯃꯤꯟꯅꯁꯤ ꯀꯣ꯫ ꯑꯩꯉꯣꯟꯗ ꯗꯥꯏꯔꯦꯛ ꯑꯗꯨꯝ ꯀꯣꯜ ꯇꯧꯕꯤꯔꯛꯑꯣ, ꯅꯠꯇ꯭ꯔꯒ ꯋꯥꯆꯦꯞꯁꯨ ꯇꯧꯕꯤꯔꯛꯑꯣ ꯀꯣ꯫ ꯋꯥꯔꯤ ꯁꯥꯔ ꯁꯥꯔꯒ ꯑꯗꯨꯝ ꯑꯣꯄꯟ ꯇꯧꯃꯤꯟꯅꯕ ꯌꯥꯅꯤꯀꯣ꯫ ꯑꯣꯀꯦ꯫ ꯉꯁꯥꯏꯒꯤ ꯀꯣ, ꯗꯤꯃꯦꯠ ꯑꯦꯀꯥꯎꯟꯁꯤ ꯂꯥꯛꯄꯗꯒꯤ ꯑꯩꯈꯣꯏ ꯀꯩꯅꯣꯁꯦ ꯄꯨꯂꯞ ꯂꯦꯞꯈ꯭ꯔꯦꯀꯣ꯫ ꯌꯥꯝꯅ ꯅꯨꯡꯉꯥꯏꯕ, ꯑꯩꯈꯣꯏꯒꯤꯗꯤ ꯌꯥꯝꯅ ꯒꯨꯗꯅꯦ꯫ ꯀꯩꯅꯣ ꯍꯥꯏꯗ, ꯉꯁꯥꯏꯒꯤ ꯐꯦꯛ ꯀꯣ, ꯑꯗꯩꯗꯤ ꯐ꯭ꯔꯣꯗ ꯇꯧꯔꯝꯕ ꯃꯇꯝ, ꯑꯗꯩ ꯆꯤꯠ ꯇꯧꯔꯝꯕ ꯃꯇꯝ ꯃꯌꯥꯝꯗꯣ ꯑꯩꯈꯣꯏꯗꯤ ꯅꯪꯍꯧꯗ꯭ꯔꯦꯕ, ꯅꯠꯇ꯭ꯔꯥ? ꯑꯣꯀꯦ, ꯍꯧꯖꯤꯛꯇꯤ ꯑꯩꯈꯣꯏ ꯁ꯭ꯇꯣꯛ ꯃꯥꯔꯀꯦꯠꯇ ꯆꯪꯁꯤꯜꯂꯒ ꯄꯩꯁꯥ ꯇꯥꯜꯂꯨꯒꯦ, ꯇ꯭ꯔꯦꯗ ꯇꯧꯔꯨꯒꯦ ꯍꯥꯏꯅ ꯂꯥꯛꯄꯅꯤ, ꯅꯠꯇ꯭ꯔꯥ? ꯑꯗꯣ ꯑꯩꯁꯦ ꯅ꯭ꯌꯨ ꯇ꯭ꯔꯦꯗꯔꯅꯤ꯫ ꯑꯩꯁꯦ ꯇ꯭ꯔꯦꯗ ꯇꯧꯒꯦ ꯍꯥꯏꯔꯒꯗꯤ ꯑꯩꯉꯣꯟꯗ ꯗꯔꯀꯥꯔ ꯑꯣꯏꯔꯤꯁꯦ ꯀꯩ ꯀꯩ ꯗꯔꯀꯥꯔ ꯑꯣꯏꯒꯦ ꯍꯥꯏ ꯀꯥꯟꯗ, ꯕꯦꯁꯤꯛ ꯅꯣꯂꯦꯖ ꯀꯣ, ꯕꯦꯁꯤꯛ ꯅꯣꯂꯦꯖ ꯑꯃ ꯑꯩꯉꯣꯟꯗ ꯗꯔꯀꯥꯔ ꯑꯣꯏ, ꯌꯥꯅꯤꯀꯣ꯫ ꯕꯦꯁꯤꯛ ꯅꯣꯂꯦꯖ ꯑꯃ ꯑꯩꯉꯣꯟꯗ ꯗꯔꯀꯥꯔ ꯑꯣꯏ, ꯁ꯭ꯇꯣꯛ ꯃꯥꯔꯀꯦꯠꯀꯤ ꯕꯦꯁꯤꯛ ꯅꯣꯂꯦꯖ꯫ ꯍꯥꯏꯔꯤꯕ ꯕꯦꯁꯤꯛ ꯅꯣꯂꯦꯖꯁꯦ ꯈꯪꯉꯕ ꯃꯇꯨꯡꯗ ꯑꯩ ꯏꯟꯗꯤꯌꯟ ꯁ꯭ꯇꯣꯛ ꯃꯥꯔꯀꯦꯠꯇ ꯆꯪꯁꯤꯜꯂꯒ ꯇ꯭ꯔꯦꯗ ꯇꯧꯕ ꯌꯥꯏ, ꯀꯣꯃꯣꯗꯤꯇꯤ ꯃꯥꯔꯀꯦꯠꯇ ꯆꯪꯁꯤꯜꯂꯒ ꯇ꯭ꯔꯦꯗ ꯇꯧꯕ ꯌꯥꯏ ꯀꯣ, ꯀꯔꯦꯟꯁꯤ ꯃꯥꯔꯀꯦꯠꯇ ꯆꯪꯁꯤꯜꯂꯒ ꯇ꯭ꯔꯦꯗ ꯇꯧꯕ ꯌꯥꯏ, ꯗꯦꯔꯤꯚꯦꯇꯤꯞ ꯃꯥꯔꯀꯦꯠꯇꯁꯨ ꯆꯪꯁꯤꯜꯂꯒꯁꯨ ꯇ꯭ꯔꯦꯗ ꯇꯧꯕ ꯌꯥꯏ꯫ ꯇ꯭ꯔꯦꯗ ꯇꯧꯕ ꯍꯥꯏꯁꯦ ꯀꯩꯅꯣ? ꯉꯁꯥꯏ ꯑꯩ ꯆꯪꯁꯤꯜꯂꯒ ꯉꯁꯥꯏꯒꯤ ꯏꯟꯗꯤꯌꯟ ꯁ꯭ꯇꯣꯛ ꯃꯥꯔꯀꯦꯠ ꯑꯣꯏꯒꯦꯔꯥ, ꯀꯣꯃꯣꯗꯤꯇꯤ ꯑꯣꯏꯒꯦꯔꯥ, ꯀꯔꯦꯟꯁꯤ ꯑꯣꯏꯒꯦꯔꯥ, F&O, derivative ꯑꯣꯏꯒꯦꯔꯥ, ꯑꯣꯏꯅꯤꯡꯕ ꯑꯣꯏꯁꯅꯨꯕ꯫ ꯍꯥꯏꯔꯤꯕ ꯃꯌꯥꯝꯗꯣ ꯉꯁꯥꯏꯒꯤ ꯁ꯭ꯇꯣꯛ ꯕ꯭ꯔꯣꯀꯔꯅ ꯑꯩꯈꯣꯏꯗ ꯄꯤꯔꯛꯇꯣꯔꯤꯕ ꯇ꯭ꯔꯦꯗꯤꯡ ꯑꯦꯀꯥꯎꯟꯗꯣ ꯑꯗꯨꯒꯤ ꯃꯅꯨꯡꯗ ꯆꯪꯁꯤꯜꯂꯀꯥꯟꯗ ꯁꯤ ꯃꯌꯥꯝꯁꯦ ꯂꯣꯏꯅꯃꯛ ꯂꯩꯔꯦꯕ꯫ ꯌꯥꯅꯤꯀꯣ? ꯁꯤ ꯃꯌꯥꯝꯁꯦ ꯂꯣꯏꯅꯃꯛ ꯂꯩꯔꯦ꯫ ꯁꯤꯗ ꯑꯩ ꯆꯪꯁꯤꯜꯂꯒ ꯑꯩꯒꯤ ꯌꯨꯖꯔ ID and ꯄꯥꯁꯋꯥꯔꯗꯇꯨ ꯁꯤꯖꯤꯟꯅꯔꯅꯤ꯫ ꯑꯗꯨꯒ ꯆꯪꯁꯤꯜꯂꯒ, ꯑꯗꯨꯒ ꯃꯥꯔꯀꯦꯠꯀꯤ ꯑꯞ ꯑꯦꯟ ꯗꯥꯎꯟꯒꯤ ꯃꯇꯨꯡ ꯏꯟꯅ ꯑꯩ ꯕꯥꯏ ꯑꯦꯟ ꯁꯦꯜ ꯇꯧꯔꯒ ꯆꯪꯁꯤꯜꯂꯛꯑꯅꯤ ꯀꯣ꯫ ꯕꯥꯏ ꯑꯦꯟ ꯁꯦꯜ ꯇꯧꯔꯒ ꯆꯪꯉꯛꯑꯅꯤ꯫ ꯑꯗꯨꯒ ꯁꯤꯒꯤ ꯃꯇꯥꯡꯁꯤꯗ ꯀꯔꯤ ꯂꯥꯛꯀꯦ ꯀꯥꯟꯗ, ꯑꯩꯅ ꯕꯥꯏ ꯀꯔꯝꯕ ꯃꯇꯝꯗ ꯇꯧꯗꯣꯏꯅꯣ, ꯁꯦꯜ ꯀꯔꯝꯕ ꯃꯇꯝꯗ ꯇꯧꯗꯣꯏꯅꯣ ꯍꯥꯏꯕ ꯄꯣꯏꯟ ꯑꯅꯤ ꯀꯣ, right entry and right exit ꯍꯥꯏꯕ ꯑꯃ ꯊꯣꯛꯂꯛꯏꯕ꯫ ꯍꯥꯏꯔꯤꯕ right entry and right exit ꯑꯩꯅ ꯄꯨꯊꯣꯛꯀꯦ ꯍꯥꯏꯔꯒꯗꯤ ꯑꯩ ꯀꯔꯤ ꯗꯔꯀꯥꯔ ꯑꯣꯏ? ꯇꯦꯛꯅꯤꯀꯦꯜ ꯑꯦꯅꯥꯂꯥꯏꯁꯤꯁ ꯗꯔꯀꯥꯔ ꯑꯣꯏꯕ꯫ ꯑꯩꯅ ꯇꯦꯛꯅꯤꯀꯦꯜ ꯑꯦꯅꯥꯂꯥꯏꯁꯤꯁꯁꯦ ꯌꯥꯎꯗ꯭ꯔꯒꯗꯤ ꯉꯁꯥꯏꯒꯤ ꯔꯥꯏꯠ ꯑꯦꯛꯖꯤꯠ ꯑꯦꯟ ꯔꯥꯏꯠ ꯑꯦꯟꯇ꯭ꯔꯤꯁꯦ ꯉꯝꯃꯣꯏꯕ꯫ ꯌꯥꯏꯀꯣ? ꯑꯗꯨꯅ ꯑꯩꯈꯣꯏꯅ ꯇꯦꯛꯅꯤꯀꯦꯜ ꯑꯦꯅꯥꯂꯥꯏꯁꯤꯁꯀꯤ ꯃꯊꯧ ꯇꯥꯏ꯫ ꯇꯦꯛꯅꯤꯀꯦꯜ ꯑꯦꯅꯥꯂꯥꯏꯁꯤꯁ ꯍꯥꯏꯗꯤ ꯀꯩꯅꯣ ꯍꯥꯏ ꯀꯥꯟꯗ, ꯍꯌꯦꯡ ꯑꯩꯈꯣꯏꯅ ꯀ꯭ꯂꯥꯁ ꯃꯊꯪ ꯃꯊꯪ ꯂꯥꯛꯄꯗ ꯆꯥꯔꯇꯤꯡ ꯂꯥꯛꯈꯤꯅꯤꯀꯣ, ꯆꯥꯔꯠ ꯀꯣ, ꯀꯦꯟꯗꯜ ꯁ꯭ꯇꯤꯛ ꯆꯥꯔꯠ ꯀꯥꯏꯅ ꯂꯥꯛꯈꯤꯅꯤ꯫ ꯍꯥꯏꯔꯤꯕ ꯆꯥꯔꯠꯇꯨꯗ ꯑꯩꯈꯣꯏ ꯑꯦꯅꯥꯂꯥꯏꯁꯤꯁ ꯇꯧꯔꯛꯇꯣꯏꯅꯤ꯫ ꯉꯔꯥꯡ ꯃꯥꯔꯀꯦꯠ ꯀꯃꯥꯏꯅ ꯇꯧꯈꯤꯕ, ꯂꯥꯁ ꯋꯤꯛꯇ ꯀꯃꯥꯏꯅ ꯇꯧꯈꯤꯕ, ꯂꯥꯁ ꯃꯟꯊꯇ ꯀꯃꯥꯏꯅ ꯇꯧꯈꯤꯕ, ꯉꯁꯤꯗꯒꯤ ꯆꯍꯤ 3ꯒꯤ ꯃꯃꯥꯡꯗ, 5ꯒꯤ ꯃꯃꯥꯡꯗ ꯍꯥꯏꯔꯤꯕ ꯃꯥꯔꯀꯦꯠꯁꯦ ꯀꯔꯝ ꯀꯔꯝꯕ ꯃꯑꯣꯡꯗ ꯂꯩꯈꯤꯕꯒ ꯍꯥꯏꯕꯗꯣ, ꯑꯗꯨꯒꯤ ꯑꯦꯅꯥꯂꯥꯏꯁꯤꯁ ꯃꯌꯥꯝꯗꯨꯅꯦꯕ ꯂꯥꯛꯇꯣꯏꯁꯤꯀꯣ꯫ ꯁꯤꯒꯤ ꯑꯦꯅꯥꯂꯥꯏꯁꯤꯁ, ꯇꯦꯛꯅꯤꯀꯦꯜ ꯑꯦꯅꯥꯂꯥꯏꯁꯤꯁꯁꯦ ꯐꯖꯅ ꯇꯧꯔꯒ ꯑꯩꯈꯣꯏꯅ ꯇ꯭ꯔꯦꯗꯁꯦ ꯂꯧꯔꯕ ꯃꯇꯨꯡꯗ ꯑꯩ ꯄ꯭ꯔꯣꯐꯤꯠ ꯐꯪꯕ ꯌꯥꯅꯤꯀꯣ꯫ ꯑꯗꯔꯋꯥꯏꯁ ꯑꯩ ꯂꯣꯁ ꯑꯣꯏꯕ ꯌꯥꯏ, ꯅꯠꯇ꯭ꯔꯒ ꯀꯣ, ꯄ꯭ꯔꯣꯐꯤꯠ ꯂꯧꯕꯁꯨ ꯌꯥꯏꯀꯣ꯫ ꯑꯗꯣ ꯁ꯭ꯇꯣꯛ ꯃꯥꯔꯀꯦꯠꯁꯤꯗ ꯑꯩꯈꯣꯏ ꯉꯁꯤ ꯆꯪꯁꯤꯜꯂꯒ ꯍꯌꯦꯡ ꯍꯦꯛꯇ ꯄꯩꯁꯥ ꯃꯌꯥꯝ ꯇꯥꯟꯒꯅꯦꯅ ꯈꯜꯂꯕ, ꯁ꯭ꯇꯣꯛ ꯃꯥꯔꯀꯦꯠꯁꯦ ꯅꯪꯒꯤ ꯅꯠꯇꯦꯀꯣ꯫ ꯑꯗꯨꯝ ꯍꯧꯖꯤꯛꯇꯒꯤ ꯍꯧꯅ ꯅꯪ ꯁ꯭ꯇꯣꯛ ꯃꯥꯔꯀꯦꯠꯇꯒꯤ ꯊꯣꯛꯈꯤꯕꯅ ꯍꯦꯟꯅ ꯕꯦꯇꯔ ꯑꯣꯏꯒꯅꯤꯀꯣ꯫ ꯁ꯭ꯇꯣꯛ ꯃꯥꯔꯀꯦꯠꯇꯗꯤ ꯉꯁꯥꯏꯒꯤ ꯍꯥꯏꯁꯤꯅꯤ, ꯇꯦꯛꯅꯤꯀꯦꯜ ꯑꯦꯅꯥꯂꯥꯏꯁꯤꯁ, ꯐꯟꯗꯥꯃꯦꯟꯇꯦꯜ ꯑꯦꯅꯥꯂꯥꯏꯁꯤꯁ ꯐꯖꯅ ꯅꯩꯅꯔꯒ, ꯁ꯭ꯇꯣꯛ ꯃꯥꯔꯀꯦꯠꯁꯦ ꯀꯔꯤꯅꯣ ꯐꯖꯅ ꯈꯪꯉꯒ ꯆꯪꯉꯛꯄ ꯃꯤꯗꯣ, ꯑꯗꯨ ꯈꯛꯇꯅ ꯁ꯭ꯇꯣꯛ ꯃꯥꯔꯀꯦꯠꯇꯒꯤ ꯄ꯭ꯔꯣꯐꯤꯠꯁꯦ ꯂꯧꯒꯅꯤꯀꯣ꯫ ꯑꯗꯨ ꯉꯁꯤꯒꯤ ꯑꯩꯈꯣꯏꯒꯤ ꯇꯣꯄꯤꯛ ꯀꯣ, ꯇꯣꯄꯤꯛꯁꯤꯗ ꯌꯥꯎꯈ꯭ꯔꯤꯁꯦ ꯀꯩ ꯀꯩꯅꯣ? ꯐꯟꯗꯥꯃꯦꯟꯇꯦꯜ ꯑꯦꯅꯥꯂꯥꯏꯁꯤꯁ, ꯇꯦꯛꯅꯤꯀꯦꯜ ꯑꯦꯅꯥꯂꯥꯏꯁꯤꯁ ꯀꯣ, ꯁꯤꯌꯔꯁ ꯑꯦꯟ ꯁꯤꯌꯔ ꯍꯣꯜꯗꯔ ꯀꯣ, ꯄꯣꯖꯤꯁꯅꯦꯜ ꯀꯣ, ꯍꯥꯏꯔꯤꯕ ꯃꯌꯥꯝꯁꯤꯅꯤ ꯅꯠꯇ꯭ꯔꯥ? IPO ꯀꯥꯏꯅ ꯌꯥꯎꯔꯦ ꯀꯣ꯫ ꯍꯣꯏ, ꯑꯩ ꯁꯤꯗ ꯂꯥꯛꯀꯦ, ꯑꯩꯈꯣꯏꯒꯤ ꯖꯦꯔꯣꯗꯥ ꯑꯦꯀꯥꯎꯟꯗ꯫ ꯁꯤ ꯖꯦꯔꯣꯗꯥ ꯑꯦꯀꯥꯎꯟꯅꯤ꯫ ꯖꯦꯔꯣꯗꯥ ꯑꯦꯀꯥꯎꯟꯁꯤꯗ ꯑꯩ ꯁꯄꯣꯁ ꯑꯩꯅ ꯁꯤꯗ ꯑꯥꯏꯗꯤꯌꯥ ꯂꯩꯔꯦ ꯀꯣ, ꯁꯤꯗ ꯁꯤ ꯃꯌꯥꯝꯁꯨ ꯂꯩꯔꯦ ꯀꯣ꯫ ꯁꯤꯗꯩꯁꯤꯡꯁꯤꯗ ꯑꯩꯅ ꯖꯣꯃꯥꯇꯣ ꯍꯥꯏꯔꯦ꯫ ꯖꯣꯃꯥꯇꯣꯁꯦ ꯀꯝꯄꯅꯤ ꯑꯃꯅꯤꯀꯣ꯫ ꯍꯥꯏꯔꯤꯕ ꯖꯣꯃꯥꯇꯣ ꯀꯝꯄꯅꯤꯁꯦ ꯃꯥꯔꯀꯦꯠꯁꯦ ꯃꯥꯁꯦ ꯑꯞ ꯆꯠꯂꯤꯕ꯭ꯔꯥ ꯗꯥꯎꯟ ꯆꯠꯂꯤꯕ꯭ꯔꯥ ꯀꯣ ꯌꯦꯡꯒꯦ ꯍꯥꯏꯔꯒꯗꯤ ꯁꯤꯗ ꯃꯥꯒꯤ, ꯁꯤꯗ ꯂꯩꯔꯤꯁꯤꯅꯤꯀꯣ ꯆꯥꯔꯠ ꯍꯥꯏꯁꯦ꯫ ꯆꯥꯔꯠꯁꯤ ꯌꯦꯡꯀꯥꯟꯗ ꯑꯩꯈꯣꯏꯅ ꯆꯥꯎꯔꯥꯛꯄ ꯑꯃ ꯈꯪꯕ ꯉꯝꯃꯤ ꯀꯣ꯫ ꯁꯤꯒꯤ ꯆꯥꯔꯠꯁꯤꯒꯤ ꯃꯇꯨꯡ ꯏꯟꯅ ꯑꯩꯈꯣꯏ ꯃꯥꯁꯤꯗ ꯂꯩꯕ ꯌꯣꯟꯕ ꯇꯧꯗꯣꯏꯅꯦꯕ꯫ ꯁꯤꯗ ꯑꯩꯈꯣꯏ ꯂꯩꯕ ꯌꯣꯟꯕ ꯇꯧꯗꯣꯏꯅꯤ꯫ ꯑꯗꯨ ꯁꯤ ꯑꯦꯀꯥꯎꯟꯁꯦ ꯌꯥꯝꯅ ꯁꯤ ꯏꯝꯄꯣꯔꯇꯦꯟ ꯑꯣꯏ꯫ ꯁꯤ ꯑꯩꯉꯣꯟꯗ ꯍꯥꯟꯅꯅ ꯀꯩꯅꯣ ꯇꯧꯕ, ꯍꯥꯏꯗꯤ ꯔꯦꯖꯤꯁꯇꯔ ꯇꯧꯕ ꯗꯔꯀꯥꯔ ꯑꯣꯏꯀꯣ꯫ ꯑꯗꯨ ꯖꯣꯃꯥꯇꯣꯁꯦ ꯑꯩꯅ ꯂꯩꯒꯦ ꯍꯥꯏꯕ ꯃꯇꯝꯗ ꯁꯤꯗ ꯂꯩꯔꯅꯤ ꯀꯣ꯫ ꯑꯩꯅ ꯂꯩꯔꯦ ꯈꯜꯂꯁꯤ꯫ ꯁꯤꯗ ꯏꯟꯇ꯭ꯔꯥꯗꯦ ꯍꯥꯏꯕ ꯑꯃ ꯂꯩꯔꯤ, ꯂꯣꯡ ꯇꯥꯔꯝ ꯍꯥꯏꯕ ꯑꯃꯁꯨ ꯂꯩꯔꯤꯕ꯫ ꯂꯣꯡ ꯇꯥꯔꯝꯗ ꯑꯩꯅ ꯖꯣꯃꯥꯇꯣꯁꯤꯗ 10,000 ꯀ꯭ꯋꯥꯟꯇꯤꯇꯤꯁꯦ ꯂꯩꯁꯤꯜꯂꯒ ꯊꯝꯃꯦꯕ ꯍꯧꯖꯤꯛ ꯀꯣ꯫ ꯁꯤ ꯊꯝꯖꯤꯟꯕ ꯃꯇꯝꯁꯤꯗ ꯑꯩꯉꯣꯟꯗ ꯂꯥꯛꯇꯣꯏꯁꯤ ꯀꯩꯅꯣ? ꯍꯥꯏꯗꯤ ꯅꯪꯅ 1 ꯌꯔꯁ, 2 ꯌꯔꯁ, 3 ꯌꯔꯁ, 4 ꯌꯔ, ꯅꯪꯅ ꯊꯝꯅꯤꯡꯕ ꯃꯇꯝ ꯃꯈꯩ ꯂꯣꯏꯅ ꯊꯝꯕ ꯌꯥꯔꯦꯕ꯫ ꯍꯥꯏꯗꯤ ꯅꯪꯅ ꯁꯤ ꯂꯩꯁꯤꯜꯂꯒ ꯊꯝꯕ ꯍꯥꯏꯔꯤꯁꯦ ꯅꯪꯒꯤ ꯑꯣꯏꯔꯕꯅꯦꯕ ꯀꯣ꯫ ꯅꯪꯅ ꯁꯤ ꯂꯩꯔꯒ ꯊꯝꯕ ꯍꯥꯏꯁꯦ ꯅꯪꯒꯤ ꯑꯣꯏꯔꯕꯅꯤ꯫ ꯑꯗꯨꯒ ꯅꯪꯅ ꯌꯣꯟꯅꯤꯡꯕ ꯃꯇꯝꯗ ꯌꯣꯟꯕ ꯌꯥꯔꯅꯤ꯫ ꯅꯪ ꯀꯩꯗꯧꯕ ꯖꯣꯃꯥꯇꯣꯒꯤ ꯀꯝꯄꯅꯤꯒꯤ ꯑꯣꯅꯔꯁꯤꯞ ꯐꯪꯉꯕꯅꯦꯕ ꯅꯉꯣꯟꯗ ꯀꯣ꯫ ꯑꯩꯅ ꯂꯧꯁꯤꯡ ꯂꯩꯁꯤꯟꯕꯒ ꯆꯞ ꯃꯥꯟꯅꯩ ꯍꯥꯏꯕꯗꯨꯅꯦꯕ꯫ ꯁꯤ ꯑꯩꯅ ꯂꯩꯔꯒ ꯊꯝꯕ ꯃꯇꯨꯡꯗ ꯀꯗꯥꯏꯗ ꯂꯥꯛꯀꯅꯤ ꯍꯥꯏ ꯀꯥꯟꯗ ꯉꯁꯥꯏꯒꯤ ꯑꯩꯈꯣꯏꯒꯤ ꯗꯤꯃꯦꯠ ꯑꯦꯀꯥꯎꯟ ꯍꯥꯏꯗꯣ ꯁꯤꯗ ꯍꯣꯜꯗꯤꯡ ꯍꯥꯏꯅ ꯂꯩꯔꯤꯁꯤꯅꯦꯕ꯫ ꯁꯤ ꯍꯣꯜꯗꯤꯡꯁꯤꯒꯤ ꯃꯅꯨꯡꯗ ꯂꯥꯛꯀꯅꯤ ꯀꯣ꯫ ꯍꯣꯜꯗꯤꯡꯁꯤꯗ ꯂꯥꯛꯀꯅꯤ, ꯅꯪꯒꯤ ꯄ꯭ꯔꯣꯐꯤꯠ ꯑꯦꯟ ꯂꯣꯁ ꯁꯤꯗ ꯂꯣꯏꯅ ꯎꯒꯅꯤ꯫ ꯌꯥꯅꯤꯀꯣ? ꯄ꯭ꯔꯣꯐꯤꯠ ꯑꯦꯟ ꯂꯣꯁ ꯁꯤꯗ ꯂꯣꯏꯅ ꯎꯒꯅꯤ꯫ ꯑꯗꯨꯒ ꯉꯁꯥꯏ ꯖꯣꯃꯥꯇꯣꯁꯦ ꯑꯩꯅ ꯂꯩꯔꯒ ꯊꯝꯃꯦ ꯀꯣ, ꯆꯍꯤ 1 ꯐꯥꯔꯦ, 2 ꯐꯥꯔꯦ, 3 ꯐꯥꯔꯦ, 4 ꯐꯥꯔꯦ, 5 ꯐꯥꯔꯦꯀꯣ꯫ ꯑꯗꯨꯒ ꯆꯍꯤ ꯈꯨꯗꯤꯡꯒꯤ ꯀꯣ, ꯖꯁ ꯑꯦꯛꯖꯥꯝꯄꯜꯅꯤꯀꯣ, ꯖꯣꯃꯥꯇꯣꯒꯤ ꯃꯥꯒꯤ ꯀꯩꯅꯣꯁꯦ ꯂꯩꯔꯝꯒꯗ꯭ꯔꯥ ꯂꯩꯔꯝꯃꯣꯏꯗ꯭ꯔꯥ ꯑꯗꯨꯝ ꯑꯩ ꯌꯦꯡꯗꯔꯤꯀꯣ꯫ ꯁꯤꯗ ꯑꯩꯈꯣꯏꯒꯤ ꯁꯤꯗ ꯀꯩꯅꯣꯝꯃ ꯌꯥꯎꯔꯤꯕ, ꯗꯤꯕꯤꯗꯦꯟ ꯍꯥꯏꯕ ꯑꯃ꯫ ꯗꯤꯕꯤꯗꯦꯟꯁꯦ ꯀꯩꯅꯣ ꯍꯥꯏꯀꯥꯟꯗ, ꯖꯣꯃꯥꯇꯣꯁꯦ ꯑꯩꯅ ꯂꯩꯔꯒ ꯊꯝꯃꯦꯀꯣ, ꯃꯣꯏꯅ ꯖꯣꯃꯥꯇꯣꯅ ꯗꯤꯕꯤꯗꯦꯟ ꯄꯤꯔꯒꯗꯤ ꯅꯦꯛꯁ ꯌꯔꯁꯇ ꯃꯥꯒꯤ ꯗꯤꯕꯤꯗꯦꯟ ꯄꯤꯕ ꯃꯇꯝꯗ ꯑꯩꯉꯣꯟꯗꯁꯨ ꯗꯤꯕꯤꯗꯦꯟ ꯐꯪꯒꯅꯦꯕ꯫ ꯗꯤꯕꯤꯗꯦꯟ ꯍꯥꯏꯔꯒꯗꯤ ꯀꯩꯅꯣ? ꯕꯣꯅꯁꯀꯤ ꯇꯥꯏꯞꯅꯤ ꯀꯣ, ꯕꯣꯅꯁꯅꯤ꯫ ꯍꯥꯏꯔꯤꯕ ꯕꯣꯅꯁꯁꯦ ꯉꯁꯥꯏꯒꯤ ꯀꯝꯄꯅꯤꯁꯤꯒꯤ ꯃꯥꯒꯤ ꯄ꯭ꯔꯣꯐꯤꯠ ꯑꯦꯟ ꯂꯣꯁ ꯀꯣ, ꯃꯥꯒꯤ ꯆꯍꯤ ꯑꯃꯒꯤ ꯇꯔꯟ ꯑꯣꯚꯔꯗꯨꯒꯤ ꯃꯇꯨꯡ ꯏꯟꯅ ꯃꯥꯒꯤ ꯁꯤꯌꯥꯔ ꯍꯣꯜꯗꯔꯁꯤꯡꯁꯤꯗ ꯁꯤꯌꯥꯔ ꯑꯃꯃꯝꯗ ꯀꯣ, ꯂꯨꯄꯥ ꯑꯁꯨꯛ ꯑꯁꯨꯛ ꯄꯤꯕ ꯍꯥꯏꯅ ꯃꯣꯏ ꯄꯤꯔꯤꯕ ꯀꯣ꯫ ꯁꯤꯌꯥꯔ ꯑꯃꯃꯝꯗ ꯂꯨꯄꯥ 10 ꯄꯤꯕ, 20 ꯄꯤꯕ, 30 ꯄꯤꯕ, 40 ꯄꯤꯕ ꯍꯥꯏꯅ ꯄꯤꯔꯤ꯫ ꯍꯥꯏꯔꯤꯕ ꯀꯩꯅꯣꯁꯦ, ꯑꯩꯒꯤ ꯁꯤꯌꯥꯔꯗꯣ 10,000 ꯑꯣꯏꯔꯒꯗꯤ ꯑꯗꯨꯝ ꯌꯥꯝꯅ ꯐꯪꯗꯣꯏꯅꯤ ꯅꯠꯇ꯭ꯔꯥ? ꯂꯨꯄꯥ 10 10ꯗꯪ ꯄꯤꯔꯁꯨ ꯑꯩꯒꯤ ꯁꯤꯌꯥꯔꯁꯦ 10,000 ꯑꯣꯏꯔꯒꯗꯤ ꯑꯗꯨꯛꯀꯤ ꯃꯇꯤꯛ ꯌꯥꯝꯒꯅꯤꯀꯣ꯫ ꯁꯨꯃꯥꯏꯅ ꯉꯁꯥꯏ ꯗꯤꯕꯤꯗꯦꯟ ꯍꯥꯏꯁꯦ ꯀꯔꯤꯅꯣ ꯍꯥꯏꯀꯥꯟꯗ, ꯑꯩꯈꯣꯏꯒꯤ ꯑꯩꯅ ꯂꯩꯁꯤꯜꯂꯒ ꯊꯝꯃꯤꯕ ꯁꯤꯌꯥꯔꯁ ꯀꯣ, ꯁꯤꯌꯥꯔꯗꯨꯒꯤ ꯀꯝꯄꯅꯤ ꯍꯥꯏꯇꯥꯔꯦ, ꯁꯤꯌꯥꯔꯁꯇꯨꯒꯤ ꯃꯥꯒꯤ ꯆꯍꯤ ꯑꯃꯒꯤ ꯕꯣꯅꯁꯀꯤ ꯇꯥꯏꯞꯇ ꯄꯤꯔꯛꯄꯀꯣ, ꯑꯗꯨꯝꯕ ꯀꯩꯅꯣꯅꯤꯀꯣ꯫ ꯍꯥꯏꯗꯤ ꯄꯔ ꯁꯤꯌꯥꯔꯗ ꯄꯤ, ꯁꯤꯌꯥꯔ ꯑꯃꯗ ꯂꯨꯄꯥ 10 ꯄꯤꯕ, 20 ꯄꯤꯕ, 30 ꯄꯤꯕ, ꯍꯥꯏꯗꯤ ꯀꯝꯄꯅꯤ ꯀꯝꯄꯅꯤꯗꯨꯒꯤ ꯃꯇꯨꯡ ꯏꯟꯅꯀꯣ꯫ ꯑꯗꯣ ꯑꯩꯈꯣꯏꯅ ꯁꯣꯔꯠ ꯇꯥꯔꯝ, ꯂꯣꯡ ꯇꯥꯔꯝ, ꯉꯁꯥꯏꯒꯤ ꯑꯩꯅ ꯂꯩꯁꯤꯜꯂꯒ ꯊꯝꯃꯀꯥꯟꯗꯨꯗ ꯂꯣꯡ ꯇꯥꯔꯝ ꯀꯣ, ꯆꯍꯤ 5, 6, 7, 8, 9, 10, 11, 12, ꯑꯥꯕꯧ ꯆꯍꯤ 20, 30, 40 ꯑꯗꯨꯝ ꯊꯝꯈꯤꯕ ꯌꯥꯏꯀꯣ, ꯂꯣꯡ ꯇꯥꯔꯝꯗ꯫ ꯁꯣꯔꯠ ꯇꯥꯔꯝꯁꯤꯅ ꯉꯁꯤ ꯂꯩꯔꯒ ꯅꯨꯃꯤꯠ ꯈꯔꯅꯤ ꯂꯩꯔꯀꯥꯟꯗ ꯌꯣꯟꯊꯣꯛ ꯌꯣꯟꯁꯤꯟ ꯇꯧꯕ ꯌꯥꯏ꯫ ꯍꯥꯏꯗꯤ ꯄꯣꯖꯤꯁꯅꯦꯜ ꯇ꯭ꯔꯦꯗꯔ ꯍꯥꯏꯕ ꯑꯃꯁꯨ ꯉꯁꯥꯏ ꯑꯩꯅ ꯄꯜꯂꯤꯀꯣ꯫ ꯄꯣꯖꯤꯁꯅꯦꯜ ꯇ꯭ꯔꯦꯗꯔꯁꯦ ꯉꯁꯥꯏꯒꯤ ꯁꯣꯔꯠ ꯇꯥꯔꯝꯁꯤꯗ ꯂꯥꯛꯀꯅꯤ꯫ ꯄꯣꯖꯤꯁꯅꯦꯜ ꯇ꯭ꯔꯦꯗꯔꯁꯦ ꯉꯁꯤ ꯑꯩꯅ ꯇ꯭ꯔꯦꯗꯁꯦ ꯂꯧꯔꯒ ꯊꯝꯃꯦ, ꯍꯞꯇꯥ ꯑꯃꯗ, ꯍꯞꯇꯥ 2ꯗ, ꯍꯞꯇꯥ 3ꯗ ꯑꯩꯒꯤ ꯄ꯭ꯔꯣꯐꯤꯠ ꯂꯥꯛꯄꯒꯤ ꯃꯇꯨꯡ ꯏꯟꯅ ꯑꯩ ꯊꯥꯗꯣꯛꯈꯤꯕ ꯌꯥꯏꯀꯣ꯫ ꯑꯣꯀꯦ, ꯑꯗꯣ IPO ꯑꯃꯨꯛ ꯍꯥꯏꯁꯤꯅ ꯀꯩꯅꯣ ꯍꯥꯏꯔꯒꯗꯤ, IPOꯒꯤ ꯃꯇꯥꯡꯁꯦ ꯀꯣꯟꯅ ꯑꯃꯨꯛ ꯐꯖꯅ ꯌꯥꯝ ꯁꯥꯡꯅ ꯗꯤꯁꯀꯁꯟ ꯇꯧꯃꯤꯟꯅꯁꯤ꯫ ꯉꯁꯤꯒꯤꯗꯤ ꯑꯩ ꯖꯁ ꯍꯥꯏꯐꯦꯠ ꯄꯟꯕ ꯈꯛꯇꯪ ꯄꯜꯂꯝꯃꯒꯦ꯫ IPOꯁꯦ ꯀꯔꯤꯅꯣ ꯍꯥꯏꯔꯒꯗꯤ, ꯀꯝꯄꯅꯤ ꯑꯃꯒꯤ ꯁꯤꯌꯥꯔꯁꯦ, ꯑꯩꯈꯣꯏꯅ ꯉꯁꯥꯏꯗꯒꯤ ꯋꯥꯔꯤ ꯁꯥꯔꯛꯏꯁꯦ, ꯁꯤꯌꯥꯔꯁꯦ ꯂꯩꯕ ꯌꯣꯟꯕ, ꯂꯩꯕ ꯌꯣꯟꯕ ꯍꯥꯏꯅ ꯋꯥꯔꯤ ꯁꯥꯔꯛꯏ ꯅꯠꯇ꯭ꯔꯥ? ꯀꯝꯄꯅꯤ ꯑꯃꯒꯤ ꯁꯤꯌꯥꯔꯁꯦ ꯑꯩꯈꯣꯏꯅ ꯂꯩꯕ ꯌꯣꯟꯕ ꯍꯥꯏꯔꯤꯕ ꯁꯤꯌꯥꯔꯁꯦ, ꯃꯥꯁꯦ ꯏꯍꯥꯟ ꯍꯥꯟꯅ ꯁ꯭ꯇꯣꯛ ꯃꯥꯔꯀꯦꯠꯇ, ꯀꯝꯄꯅꯤꯁꯤ ꯁ꯭ꯇꯣꯛ ꯃꯥꯔꯀꯦꯠꯇ ꯏꯍꯥꯟ ꯍꯥꯟꯅ ꯐꯥꯔꯁ ꯇꯥꯏꯝ ꯑꯣꯏꯅ ꯊꯣꯛꯂꯛꯄ ꯃꯇꯝꯗꯣ, ꯑꯗꯣ IPO ꯍꯥꯏꯅ ꯈꯪꯅꯩꯀꯣ, ꯏꯅꯤꯁꯤꯌꯦꯜ ꯄꯕ꯭ꯂꯤꯛ ꯑꯣꯐꯔꯤꯡ꯫ ꯌꯥꯅꯤꯀꯣ ꯃꯌꯥꯝ? ꯑꯗꯨ ꯏꯅꯤꯁꯤꯌꯦꯜ ꯄꯕ꯭ꯂꯤꯛ ꯑꯣꯐꯔꯤꯡꯒꯤ ꯃꯇꯥꯡꯁꯦ ꯑꯩꯈꯣꯏ ꯍꯌꯦꯡ ꯑꯃꯨꯛ ꯗꯤꯁꯀꯁꯟ ꯇꯧꯃꯤꯟꯅꯁꯦ꯫ ꯑꯗꯨꯒ ꯉꯁꯤꯒꯤꯗꯤ ꯑꯩ ꯁ꯭ꯋꯥꯏꯗ ꯂꯣꯏꯁꯤꯜꯂꯒꯦ꯫ ꯉꯁꯤ ꯀ꯭ꯂꯥꯁꯁꯦ ꯃꯔꯛꯇꯁꯨ ꯌꯥꯝꯅ ꯗꯤꯁꯇꯔꯕꯦꯟꯁ ꯌꯥꯝ ꯇꯧꯈ꯭ꯔꯦ꯫ ꯑꯗꯨꯒ ꯑꯩ ꯌꯨꯇ꯭ꯌꯨꯕꯇ ꯉꯁꯤ ꯀ꯭ꯂꯥꯁꯁꯦ ꯀꯩꯅꯣ ꯇꯧꯔꯔꯣꯏꯒꯦ, ꯗꯤꯂꯤꯠ ꯇꯧꯊꯣꯛꯑꯒꯦꯀꯣ꯫ ꯑꯗꯨꯒ ꯍꯌꯦꯡ ꯑꯃꯨꯛ ꯔꯤꯄꯤꯠ ꯇꯧꯔꯁꯨ ꯑꯃꯨꯛ ꯇꯧꯁꯤꯀꯣ꯫ ꯐꯔꯦ ꯃꯌꯥꯝ, ꯑꯗꯨꯗꯤ ꯉꯁꯤꯒꯤꯗꯤ ꯂꯣꯏꯁꯤꯜꯂꯁꯤ ꯁ꯭ꯋꯥꯏꯗꯀꯣ꯫